ꯃꯌꯥꯝꯕꯨ ꯑꯍꯥꯟꯕꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯅꯨꯄꯤꯒꯤ ꯃꯔꯜꯗ ꯉꯥꯎꯕ ꯇꯣꯂꯣꯃꯨꯒꯤ ꯗꯁꯥ꯫ ꯋꯥꯔꯤ ꯑꯁꯤꯕꯨ ꯏꯕꯤꯔꯛꯄꯅ ꯔꯥꯖ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯩꯈꯣꯏ ꯃꯤꯑꯣꯏꯕ ꯄꯨꯝꯅꯃꯛ ꯑꯁꯤ ꯑꯅꯝꯕꯅ ꯁꯨꯗꯅ ꯅꯨꯡꯉꯥꯏꯅ ꯍꯤꯡꯕ ꯄꯥꯝꯕ ꯃꯤꯑꯣꯏ ꯉꯥꯛꯇꯅꯤ꯫ ꯑꯗꯨꯕꯨ ꯁꯨꯗꯕ ꯅꯣꯝꯗꯕ ꯌꯥꯗꯕꯅ ꯑꯇꯟꯕ ꯃꯥꯕꯨ ꯅꯝꯁꯤꯟꯗꯨꯅ ꯃꯤꯑꯣꯏ ꯄꯨꯝꯅꯃꯛ ꯁꯨ ꯅꯣꯝꯅꯔꯤꯕ ꯉꯥꯛꯇꯅꯤ꯫ ꯑꯗꯨꯕꯨ ꯇꯣꯂꯣꯃꯨꯗꯤ ꯅꯣꯡꯉꯥꯟꯕ ꯑꯃꯗꯒꯤ ꯅꯨꯃꯤꯠ ꯇꯥꯕ ꯐꯥꯎꯕ ꯃꯇꯧ ꯀꯔꯝꯅ ꯁꯨꯗꯅ ꯅꯨꯡꯉꯥꯏꯒꯅꯤ ꯍꯥꯏꯕꯁꯤꯗꯅ ꯈꯟꯗꯅ ꯂꯩꯔꯕꯅꯤ꯫ ꯉꯁꯤꯁꯨ ꯅꯨꯡꯊꯤꯜꯒꯤ ꯃꯇꯝꯅꯤ꯫ ꯇꯣꯂꯣꯃꯨ ꯌꯦꯅꯈꯥꯗ ꯐꯝꯗꯨꯅ ꯃꯇꯧ ꯀꯔꯝꯅ ꯁꯦꯜ ꯇꯥꯟꯗꯅ ꯅꯨꯡꯉꯥꯏꯅ ꯂꯩꯒꯅꯤ ꯍꯥꯏꯕ ꯋꯥꯈꯜ ꯑꯁꯤ ꯈꯟꯗꯨꯅ ꯂꯩꯔꯤ꯫ ꯃꯁꯥ ꯃꯊꯟꯇ ꯃꯨꯔꯨꯝ ꯃꯨꯔꯨꯝ ꯁꯣꯟꯖꯩ꯫ ꯑꯩꯈꯣꯏ ꯃꯤꯑꯣꯏꯕꯁꯦ ꯖꯤꯕ ꯄꯨꯝꯅꯃꯛꯇꯒꯤ ꯅꯤꯡꯊꯧꯅꯤ ꯍꯥꯏꯔꯒ ꯀꯔꯤꯒꯤꯅꯣꯕ? ꯊꯕꯛꯁꯨ ꯅꯣꯝꯗ꯭ꯔꯕꯗꯤ ꯆꯥꯕ ꯊꯛꯄ ꯐꯪꯗꯦ꯫ ꯆꯔꯥ ꯍꯦꯛꯇ ꯍꯦꯟꯗꯨꯅ ꯑꯋꯥꯕ ꯇꯥꯍꯜꯂꯤꯕꯁꯦ꯫ ꯑꯗꯣ ꯑꯩꯅ ꯁꯨꯝ ꯈꯟꯕꯗ ꯑꯩꯈꯣꯏꯁꯦ ꯁꯥ ꯎꯆꯦꯛ ꯄꯨꯝꯅꯃꯛꯀꯤ ꯅꯤꯡꯊꯧꯅꯤ ꯍꯥꯏꯔꯤꯕꯅꯤ꯫ ꯃꯣꯏꯅ ꯑꯩꯈꯣꯏꯒꯤ ꯆꯤꯟꯖꯥꯛ ꯍꯥꯏꯗꯤ ꯆꯥꯅ ꯊꯛꯅꯅꯕ ꯃꯌꯥꯝꯁꯦ ꯃꯣꯏꯅ ꯂꯣꯏꯅ ꯊꯤꯜꯂꯛꯄ ꯌꯥꯔꯤꯅꯦꯕ꯫ ꯑꯩꯈꯣꯏꯅꯗꯤ ꯅꯤꯡꯊꯧꯅꯤ ꯍꯥꯏꯗꯅ ꯂꯣꯏꯄꯣꯠ ꯀꯥꯕꯒꯤ ꯋꯥꯔꯤꯁꯨ ꯃꯌꯥꯝ ꯇꯥꯔꯦꯕ꯫ ꯑꯗꯣ ꯃꯣꯏꯅ ꯊꯤꯜꯂꯛꯑꯗꯤ ꯑꯩꯈꯣꯏꯁꯤ ꯐꯝꯗꯅ ꯅꯨꯡꯉꯥꯏꯅ ꯆꯥꯕ ꯌꯥꯕꯖꯥꯠꯅꯤ꯫ ꯃꯃꯤꯡꯇꯒꯤ ꯅꯤꯡꯊꯧꯅꯤꯗ ꯃꯣꯏꯅ ꯍꯥꯏꯔꯤꯁꯤꯗꯤ꯫ ꯑꯣꯏꯔꯣꯏ ꯄꯥꯔꯣꯏꯗꯕ ꯃꯌꯥꯝꯁꯦꯀꯣ ꯑꯩꯒꯤ ꯀꯣꯛꯁꯤꯗꯒꯤ ꯍꯦꯛꯇ ꯊꯣꯛꯂꯛꯄ꯫ ꯀꯃꯥꯏꯅ ꯇꯧꯕꯅꯣ ꯈꯪꯗꯦꯕ꯫ ꯇꯣꯂꯣꯃꯨ ꯑꯩꯒꯤ ꯂꯥꯏꯕꯛꯁꯦ ꯀꯃꯥꯏꯅ ꯇꯧꯕꯅꯣꯕ? ꯑꯗꯣ ꯑꯩꯅꯅꯦ ꯏꯅꯥꯛ ꯀꯩꯔꯥꯛ ꯈꯨꯟꯕ ꯑꯃꯒꯤ ꯃꯆꯥ ꯃꯁꯨ ꯑꯣꯏꯅ ꯄꯣꯛꯂꯝꯂꯕꯅꯤ꯫ ꯀꯌꯥꯗꯅꯣ ꯌꯦꯡꯉꯨꯕ ꯅꯨꯡꯉꯥꯏꯗꯣꯏꯁꯦ꯫ ꯁꯛꯀ ꯈꯔ ꯐꯖꯔꯦ, ꯋꯥꯡꯒ ꯈꯔ ꯆꯥꯎꯔꯦ꯫ ꯃꯥꯂꯦꯝꯁꯤꯗ ꯂꯩꯔꯤꯕ ꯅꯨꯄꯤ ꯄꯨꯝꯅꯃꯛꯁꯦ ꯑꯩ ꯎꯕꯗ ꯇꯨꯞ ꯇꯨꯞ ꯂꯥꯎꯅ ꯂꯣꯏꯅ ꯀꯦꯟꯅꯗꯣꯏꯅꯦꯕ꯫ ꯑꯗꯨꯕꯨ ꯁꯤꯟꯃꯤ ꯑꯃꯒꯤ ꯃꯆꯥ ꯑꯣꯏꯅ ꯍꯦꯛ ꯄꯣꯛꯑꯝꯃꯦꯕ꯫ ꯇꯣꯂꯣꯃꯨꯅ ꯑꯁꯨꯝꯅ ꯂꯩꯔꯤꯉꯩ ꯃꯃꯥ ꯁꯅꯥꯍꯟꯕꯤꯅ "ꯑꯣ ꯏꯃꯥꯒꯤ ꯇꯣꯂꯣꯃꯨ!" "ꯑꯁ ꯀꯩꯅꯣ ꯏꯃꯥ, ꯈꯪꯉꯤꯅꯦ꯫ ꯑꯗꯨꯌꯥꯝ ꯀꯟꯅ ꯀꯧꯏꯗꯨꯕꯨ? ꯑꯅꯥꯕ ꯑꯃ ꯑꯣꯏꯔꯗꯤ ꯁꯤꯕ ꯇꯥꯔꯦ꯫ ꯈꯔ ꯇꯞꯅ ꯀꯧꯕ ꯍꯩꯇꯕ꯭ꯔꯣ ꯏꯃꯥꯕꯣ? ꯑꯩ ꯅꯥ ꯄꯪꯗꯦꯕ." "ꯑꯣ ꯃꯔꯝ ꯃꯣꯛꯄ ꯏꯆꯥꯅꯅꯦ ꯌꯦꯅꯈꯥ ꯑꯁꯤꯗ ꯇꯨꯃꯤꯟꯅ ꯃꯨꯔꯨꯝ ꯃꯨꯔꯨꯝ ꯁꯣꯜꯂꯒ ꯂꯩꯕꯗꯨꯗ ꯀꯩꯗꯧꯔꯕꯅꯣ ꯉꯥꯎꯗꯅ ꯕꯣꯔꯥ ꯄꯥꯏꯗꯅ ꯆꯠꯈ꯭ꯔꯕ꯭ꯔꯥ ꯍꯥꯏꯗꯅ ꯀꯧꯔꯤꯕꯅꯤ." "ꯑꯗꯣ ꯕꯕꯥ ꯈꯔ ꯇꯞꯅ ꯀꯧꯕ ꯌꯥꯏ ꯍꯥꯏꯕꯅꯤꯗ꯫ ꯃꯤꯍꯨꯜꯁꯦ ꯆꯦꯟꯈꯠꯂꯒ ꯁꯤꯈ꯭ꯔꯗꯤ ꯏꯃꯥ ꯄꯥꯕꯅ ꯈꯔ ꯈꯔ ꯑꯩꯉꯣꯟꯗ ꯏꯁꯧ ꯂꯥꯡꯕ ꯐꯪꯖꯔꯤꯕꯗꯣ ꯐꯪꯉꯔꯣꯏ ꯍꯥꯏꯅ ꯅꯨꯡꯁꯤꯗꯅ ꯍꯥꯏꯕꯤꯕꯒꯤ ꯋꯥꯅꯤ." "ꯑꯣ ꯑꯗꯨꯋꯥꯏꯗ ꯃꯣꯟꯗ꯭ꯔꯪ ꯁꯥꯟꯅꯔꯒ ꯂꯩꯒꯗꯕꯩ ꯁꯔꯨꯛꯄꯨꯗꯤꯅꯦ ꯂꯥꯎ ꯏꯪꯈꯣꯜꯁꯦ ꯑꯝꯇ ꯇꯧꯊꯣꯛꯎ ꯂꯥꯎ꯫ ꯅꯣꯏꯒꯤ ꯅꯄꯥ ꯅꯨꯄꯤꯗꯒꯤ ꯈꯔ ꯍꯦꯟꯕ ꯉꯥꯡꯖꯪ ꯄꯦꯔꯦꯗꯣ ꯑꯃꯨꯛ ꯂꯥꯛꯑꯒ ꯉꯥꯡꯉꯅꯤ꯫ ꯂꯥꯎ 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 ꯏꯆꯥꯗꯤ ꯃꯔꯝ ꯃꯣꯛꯄꯅꯤ ꯂꯥꯎ." "ꯏꯃꯥ ꯑꯩ ꯈ꯭ꯋꯥꯡꯁꯦ ꯌꯥꯝ ꯅꯨꯡꯉꯥꯏꯇꯦ ꯍꯥꯏꯕ꯫ ꯑꯗꯨꯅ ꯏꯃꯥ ꯍꯌꯦꯡ ꯑꯣꯏꯅ ꯇꯧꯔꯒꯦ." "ꯀꯔꯤꯒꯤ ꯈ꯭ꯋꯥꯡ ꯅꯥꯕꯅꯣ? ꯍꯥꯏ ꯇꯣꯂꯣꯃꯨ ꯅꯪꯁꯦ ꯑꯩꯒꯤ ꯏꯆꯥꯅꯤ꯫ ꯑꯩꯅ ꯍꯦꯛ ꯄꯣꯛꯆꯕ, ꯑꯗꯨꯁꯨ ꯏꯕꯨꯛ ꯊꯣꯛꯀꯤ꯫ ꯑꯗꯨꯅꯅꯦ ꯅꯪꯒꯤ ꯀꯊꯂꯥꯏ ꯆꯨꯕꯒꯤ ꯑꯣꯏꯗ ꯄꯥꯗ ꯉꯥꯡꯕ ꯀꯗꯔ ꯇꯧꯕꯗꯣ ꯏꯃꯥ ꯂꯣꯏꯅ ꯈꯪꯉꯤ꯫ ꯑꯗꯨꯅꯅꯦ ꯋꯥ ꯌꯥꯝꯅ ꯉꯥꯡꯅꯕ ꯀꯥꯟꯅꯗꯦ꯫ ꯂꯥꯎ ꯏꯪꯈꯣꯜꯁꯦ ꯑꯝꯇ ꯇꯧꯔꯨ ꯂꯥꯎ꯫ ꯂꯥꯛꯑꯣ ꯍꯥꯏꯕꯅꯦ꯫ ꯇꯥꯗ꯭ꯔꯣ ꯃꯁꯤ ꯑꯉꯥꯡꯁꯤꯕꯣ? ꯃꯅꯥꯒ ꯄꯪꯂꯕ꯭ꯔꯥ ꯍꯥꯏꯕꯅꯤꯗ꯫ ꯋꯥ ꯑꯃꯇ ꯍꯥꯏꯕꯗ ꯆꯥꯇ꯭ꯔꯦꯠꯂꯛ ꯍꯥꯏꯅꯗ꯭ꯔꯗꯤ ꯌꯥꯗꯕꯁꯤꯕꯣ." "ꯏꯃꯥ ꯑꯩꯅ ꯍꯥꯏꯔꯤꯁꯦ ꯊꯃꯣꯏ ꯁꯦꯡꯅꯅꯤ꯫ ꯈ꯭ꯋꯥꯡꯁꯦ ꯅꯥꯕꯗ ꯌꯥꯗ꯭ꯔꯦꯕ." "ꯀꯔꯤ? ꯊꯕꯛ ꯁꯨꯗꯅ ꯈ꯭ꯋꯥꯡ ꯅꯥꯔꯤꯕ ꯍꯥ? ꯅꯪꯕꯨ ꯊꯕꯛ ꯑꯃ ꯁꯤꯀꯤ ꯑꯃ ꯐꯥꯎꯕ ꯅꯣꯡꯃꯗ ꯁꯨꯕꯁꯨ ꯌꯥꯎꯈ꯭ꯔꯕꯔꯣ? ꯊꯕꯛ ꯁꯨꯗꯨꯅ ꯅꯥꯒꯅꯤ ꯍꯥꯏꯕꯁꯨ ꯅꯠꯇꯦ꯫ ꯅꯪꯕꯨ ꯍꯅꯨ ꯍꯟꯊꯤꯔꯣ ꯍꯥ? ꯅꯪꯕꯨ ꯍꯌꯦꯡ ꯑꯩꯈꯣꯏ ꯁꯤꯈ꯭ꯔꯕ ꯃꯇꯝꯗ ꯀꯃꯥꯏ ꯍꯤꯡꯍꯧꯗꯣꯔꯤꯅꯣ? ꯅꯃꯥꯟꯅꯕꯁꯤꯡꯅ ꯌꯦꯡꯉꯨ ꯊꯕꯛ ꯏꯟꯈꯥꯡ ꯁꯨꯗꯅ ꯂꯥꯡꯐꯩ ꯆꯠꯇꯅ ꯁꯦꯜ ꯇꯥꯜꯂꯤꯕ꯫ ꯑꯩꯈꯣꯏꯒꯤꯅ ꯅꯣꯡꯉꯥꯟꯕꯗꯒꯤ ꯅꯨꯃꯤꯠ ꯇꯥꯕ ꯐꯥꯎꯕ ꯆꯥꯕꯒ ꯊꯛꯄꯒ ꯇꯨꯝꯕꯒ ꯃꯤꯔꯦꯝ ꯑꯣꯏꯕ ꯈꯛꯇꯅꯤ ꯍꯩꯔꯤꯕ." "ꯑꯣꯅꯦ ꯏꯃꯥꯒꯤ ꯇꯣꯂꯣꯃꯨ ꯑꯗꯨꯋꯥꯏꯗ ꯅꯥꯁꯤꯟꯅꯔꯒ ꯂꯩꯕꯅꯅꯦ ꯈꯛ ꯑꯣꯏꯕ ꯌꯥꯔꯣꯏ꯫ ꯌꯥꯝ ꯊꯨꯅ ꯂꯥꯎ ꯏꯪꯈꯣꯜꯁꯦ ꯑꯝꯇ ꯇꯧ ꯂꯥꯎ꯫ ꯅꯠꯇ꯭ꯔꯕꯗꯤꯅꯦ ꯅꯪ ꯍꯣꯔꯦꯟ ꯁꯣꯏꯗꯅ ꯑꯩꯗꯤꯅꯦ ꯆꯥꯛ ꯍꯥꯞꯄꯣꯏꯗꯕꯅꯤꯀோ." "ꯍꯥꯞꯅꯤꯡꯉ ꯍꯥꯞꯄꯨ, ꯍꯥꯞꯅꯤꯡꯗ ꯇꯣꯛꯎ꯫ ꯀꯩꯗꯧꯔꯒꯦ ꯑꯗꯨꯒꯤꯕꯣ? ꯏꯇꯥꯎꯃꯅꯤ ꯍꯣꯏꯗ ꯀꯣꯛ ꯆꯥꯎꯔ ꯂꯣꯏꯔꯦ꯫ ꯅꯪꯗꯤ ꯃꯤꯔꯦꯝ ꯏꯀꯥꯏ ꯈꯪꯗꯕꯅꯤꯅ ꯃꯤꯒꯤ ꯃꯌꯨꯝꯗ ꯆꯥꯕꯗꯣ ꯏꯀꯥꯏꯖꯔꯝꯃꯣꯏꯌꯦ ꯃꯥꯏꯊꯥꯕ꯫ ꯅꯪ ꯆꯥꯕ ꯆꯥꯗꯕ ꯑꯩ ꯈꯪꯗꯦ꯫ ꯌꯥꯝ ꯊꯨꯅ ꯏꯪꯈꯣꯜꯁꯦ ꯇꯧꯔꯨ ꯂꯥꯎ꯫ ꯅꯠꯇ꯭ꯔꯕꯗꯤꯅꯦ ꯅꯄꯥ ꯂꯥꯛꯑꯒ ꯑꯃꯨꯛ ꯑꯟꯗꯂꯣꯟ ꯇꯧꯕ ꯇꯥꯔꯦ." "ꯍꯣꯏꯍꯦ ꯑꯩ ꯇꯧꯔꯒꯦ꯫ ꯀꯩꯅꯣ ꯈꯪꯗꯦꯕ ꯑꯗꯨꯝ ꯉꯥꯡꯗꯅ ꯂꯩ ꯍꯥꯏꯕꯅꯤꯗ." "ꯉꯥꯡꯗ ꯌꯥꯔꯤꯕꯣ? ꯊꯕꯛ ꯑꯃ ꯇꯧꯅꯅꯕ ꯍꯥꯏꯕꯗ ꯅꯪꯕꯨ ꯅꯣꯡꯇ ꯍꯔꯥꯎ ꯍꯔꯥꯎ ꯌꯥꯕ꯭ꯔꯣ? ꯅꯁꯥꯅꯤꯅ ꯀꯩ ꯇꯔꯥꯅ ꯁꯦꯠꯇꯅ ꯆꯥꯔꯁꯨ ꯂꯣꯏꯕ ꯉꯝꯃꯔꯣꯏ꯫ ꯑꯗꯨꯒ ꯊꯕꯛꯅ ꯁꯤꯀꯤ ꯑꯃꯇ ꯁꯨꯅꯤꯡꯗꯦ꯫ ꯂꯥꯛꯑꯣ ꯁꯦ ꯌꯣꯠꯁꯦ ꯄꯥꯏꯔꯣ ꯏꯃꯥꯒ ꯊꯣꯛꯑꯁꯤ." "ꯏꯃꯥ ꯍꯥꯟꯅ ꯆꯠꯂꯝꯃꯣ ꯑꯩ ꯂꯥꯛꯑꯒꯦ." "ꯇꯣꯂꯣꯃꯨ ꯅꯒꯨꯟ ꯈꯪꯉꯤ ꯃꯥꯡ ꯊꯥꯎ ꯆꯠꯁꯤ." "ꯑꯁ ꯑꯩꯈꯣꯏ ꯃꯥꯁꯤꯗꯤꯕꯀꯣ ꯑꯩ ꯍꯥꯏꯁꯤꯅꯤ." ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫
Tolamu matau maniga wari sa saduna lambida sum lagle. Tolamu na matau manida. Itaw, nangsu nupi amadi nataugi simbiba yai hebo. Nang na hairise, nangi nupi unaba chatlamdai chak chanaramdai khaktani. Aibu ningsingapuse ha, chumdro. Aduni, haimandro itaw nangso. Aina thabak suba numba chatse haisu nangdi yade. Haujikti lau matamni. Aduna lau pengbaga do chat yai hai baibo. Nangbo, adudi nate. Nayumda mawa anaubi saraga tummaga adum yumda suru suru naitana le. Nate nang na nupi pamidubu. Nangmu nupidu kai pisaraga thamge hainoba. Yengoba, nangse, kariguma nupi thire haina khalaseba. Nong phado mapamda chatke hairakani. Adai phi phanek dagi hairakani. Macha polakani. Adagi nomugi kharsa. Poyeng chayeng maru. Madu pumna maktubu nangbu ngamadro. Ngamni hairadi ai tawgini. Nangi nupi ama singeba. As, itaw, nang sidi akhoi palemna ngangbaga chap mani. Soinari, akhoi magi machawina poomgadabani nangsi. Aina haibana nupi ama aigi sembiyo haiba. Aduga nangna khumlaiba pakhumsina pura taiwanari. Taiwanadabra. Se, itaw, taiwanaba taiwanadaba. Aina nangbu noi imana thabak suba chatmino haina aina na hamusu thabak mapudane. Wana natro ngangnaraga nangna nongma chatminaraga ngamaroi haidana tokibado. Madugi numit adudagi nangbu thabak amukhana suba chakrabrane. Hajikani nupi sidi itaw khangaba. Nupa se sel paiba afaba hek ubagane. Se uphak saduna tap tap napiba. Hajiki matam sidadi ibo nangi taliba khutanduga hairadine. Nupi phangani haibadi thajade. Sak phajai kaina oiba yagadaba nateko. Haidi sakna chaba yaroi hariba. Hera itaw, nangsu madudi haimandro. Aduga itaw, aina pamliba nupi sidiko. Adugumba nupi nate. Se sel paiba. Sel paiba lauradi hayeng thabak sudrasu yaridana. Mana purakpa sanalikon pumnamakto kaida ga charloi. Nupa haira ithandani icha nupi phange mayum kok panthokjagijani. Yayi bona, yayi haisini. Ado itaw. Kaidorage. Ado ada tawra letrasu ko harau kaino. Nupi amadi leire. Kanano haise selga paibra. Nangna khangba mini. Kanano kok hairo amum ama lehendrasu. Haigese. Mamang leikaigi senjau paiba amusanagi machanupi amubido khangbra. Khangi kaino. Moi mapado khul leikai sida senjau paibada. Amusana haidana maming chalini kaino. Ho. Adugi machanupi amubido. Adudu nangi sembirage. Chapchari yadra. Sel haira paire hayeng awon pot haira mayam amu ulakani. Madudagi nang kaira ga charo. Tolumu harau na matau manida sumna khumlakrami. Hoine, itaw, aidi pukaw ri. Ado mabung mangara kainom leidaini. Madu hayeng farak taradi. Harau danaga sutawri, sakta asiga. Naimyori changhoro. Amu hentuoga chakini, amu bigi wakhalda. Itaw, nang sidi. Ado ngai khusi. Yunga changbaga lairi. Ado madugi nupido. Haizandana mudi mubani he. Ado irshu yaini. Sel paibani na. Ado itaw na yana na basilagiro. Ho, ay silag. Ado itaw. Haizandana ti bani he. Nang hayeng ibo sibam nabong khangdana sidana ko. Taning de kamay siduno. Nungay doini. Siba kaini. Amta lap na thamgu ko. Hayeng se ay hairake. Thasigi ahingi amambada. Nangna numidang ahingda mikap thore haina khaloba. Maduda uirum ma ubada khangnaga mihundu paithoknaga siradi haibanida. Ado ayum chakrage. Ayumda thabak yam lehaweba. Nangumba mirem nate. Chale itaw. Nang sujang hawro. Ho. Itaw adudi lehawro. Asumna haiduna mani so mayum namda chatkre. Tolamusu. Mayumda asumna sonjaduna changlei. Mahadi apangni na khangjabonad. Nupi sel paibi maral matum leibi aman lauradi. Maduda moina ulakadawriba sanalupa long mayamda. Madudo. Aduna adum hayeng thabak sudrasu yaradabane haibase. Ma khangdeba. Kaigi asukwana thabak surugadabana. Tolamu asumna matanda murum sonduna yumda changakpani. Sumangda mama sana hanbina ngaiduna leptuna leirami aduga hekta lak tharaklami.
Ngasai ayuki chak thokpadagi thokhibaduna aikhoi sana ibungosi hojikta lengsinbiraineba. Kai chatluge? Ha? Nangbu kadai chatluge ba? Chatpadi khulak sa sadra koichat chatni. Thabakna ana ama phawba tawde. Khwang naiga puk naiga kok siga. Nupi maraya maheli haibanida. Nang ko nupi oinaga poklamjibase yam pharabani. Nupi oinaga poklamlabadine nanem poknana samdo phoiraga soro chingduna tanthorakani nang. Aidi nupi oinabu poklamadi nungaidoinine. Ima ngasi aina wariba mayamse amata wararoi haiba. Haidi nupa apangba sel paiba amada ko yum palaga loi. Adugibo. Taningde ko. Taningde. Mina hariba wase karino karano haibadi khantaba khara tamu. Maduna nang hayeng oiba yadoribro. Ha. Hayeng thabaktu sudradi se nabuktu kanana thakpidoriya. Aikhoidi nongmadi soidana sikini. Amangba lawraga chage hairasu khaidoknabadu laitadana tanmandana charoidoribani. Nate. Nangbu hayeng aikhoina siraga lairamnedagi laklaga nangbu nathibongdo thakpa yadoribro. Adusu nathibong palina muk saudoira. Sauningaga sau. Sauningdraga to. Nawa lawdi. Asengba achumba haibani. Ima, yam ngangreda. Taningdabane yadri. Nakonga jaga dum tori. Asumna mama phawba machin panaba ngamdringai machanupi pisak thoklaktuna amuk ngangba haurai. Tajo, imana ngangbusu ngangbani. Nangsu wakhal kharadi taba pharabani. Yengo, ibungmani khoidi sel nunga talaga imunga pudana. Machanupi gi firolga se kumai harau tholakpada yamba yamdaba harau lebidana tawi. Aikhoigina nongambadagi numitaba phawba chaba thakpa tumba. Aduga kumai harau ama tholakpa matamda. Aikhoidagi oina niraga leiri. Ikaijadro. Kari wakhalbu khalibano haibanida. Aidi imanabi khaigi mamangda ibungni kaina hainingde khangaba. Nangi nasak sawung sabana do khakta uraga moina di ngauzariba. Somda tawrisidi moina khangpotnade. O nangonda ai haibiyu kaina haideko. Aduga mi mayam ama mabungbu wahandana thabakase mana amate hekta wandana thamba yauribasidi nangna mito tangbo. Adudi uramgodaba mandina. Nangna uramdoise mabungna machal luna tawba sikhak oirangani. Pisak pikliba khupiktuga mabung tolamuda chongsinduna ayakpa makholna hekta khonjaw thadarai. Tachao, nangbu nakokto santhi hanbraba ha? Ngasaidagi hairi mayamse hainaba laibadai thainagi ipa ipuna kaidadai ladadai haibado. Adum toroka lerni nang. Kanagi imungda kanana tawriba. Imungdo yamtuna hayu. Natrabadina samdo loina sitnanba makai phoitakki khang nang ko migi mabunga sokan manadi harisini tacho. Siramnida. Kari angangnuni sibo. Yaroini machinje khoi ma laweba. Saptrana yenau mapidagi langjana yenau puraga paibagi saptraga mali. Ibema nangna ngangbatani haiba. Noigi kari nangi namanabi thadoisanagi mabungdo. Thabak suhandaba makai nungaina. Thabak siki ana ama phawba yaudaba makai thamibado. Nangbu tinari dingai. Namitubu kaida pange. Adudi udinina. Machin khukana siga ichalnina hayenge. Mayum panbu khangdadana soinaba ta. Ai nanga thakpudi ngamoiko. Aduna ne. Nachin kanbado khara handaba tamu. Pi ibu khupiktuga sangdana ngangbudine. Kwakpu namthubini ha. Tachao. Nang ngasi soidana sirani ko ai khuta thadoi sanagi mabung dona nang tobra thadoi sanagi mabung makhong yadabadudi ne nang su he thabak to yamna suningdrabadi nakhong do thudi ucho kaino khangaba aduga ne ta chauna yamda palhanin labadi aidi ne sungpan he pal aribi oiraga legi adusu sendoi salaga adum naga tawradi to ai nang thakna na basilga leite aduna yardi ngasi hayeng sida nupa afaba sel paiba ama yenga ko kok chenthokro adu oiridi nangna yumsida sel nung khara thairakpasu yaredana adu oiridi ta chawna nangi ningol chakoba chairawbad khudol pot mamal yamba mayam ama pibidoin kariya aibu yum pankro kaina ta chaw ai ne yum yamna palhaninga ne leiriba yum inkol singse tangkhai luini yenagadabani aigi lawso hapkadaba natradi hayeng ima paba laikhidraba matungda ta chawdi thabaka suningdaba katanina yonyondana charani aduna pamui ai pugige hayeng awon pot oina noisu namaini oidoise hayeng as ngangnabaga ngamba janateda
ꯄꯥꯅꯕꯒ ꯉꯝꯗꯦ ꯅꯆꯤꯟꯗꯣ ꯀꯕꯣꯛ ꯄꯣꯛꯄꯒꯨꯝꯅ ꯄꯣꯇ꯭ꯔꯣꯛ ꯄꯣꯇ꯭ꯔꯣꯛ ꯄꯣꯛꯏ ꯅꯪꯒꯤ ꯅꯆꯜꯁꯤꯗꯤꯀꯣ ꯑꯩꯗ ꯆꯠꯆꯍꯧꯔꯒꯦ ꯀꯔꯤ ꯑꯉꯥꯡꯅꯣ ꯈꯪꯗꯦꯕ ꯑꯁꯨꯝꯅ ꯍꯥꯏꯗꯨꯅ ꯇꯣꯂꯨꯃꯨ ꯊꯣꯡꯒꯥꯜꯂꯣꯝꯗ ꯊꯣꯛꯈꯤꯒꯦ ꯍꯥꯏꯅ ꯇꯧꯏ ꯃꯇꯥꯡ ꯑꯗꯨꯗ ꯃꯃꯥ ꯁꯅꯥꯍꯟꯕꯤꯅ ꯃꯆꯥꯅꯨꯄꯥꯗ ꯉꯁꯥꯏꯗꯒꯤ ꯅꯆꯟꯅꯨꯄꯤꯅ ꯉꯥꯡꯂꯤꯕ ꯃꯌꯥꯝꯗꯣ ꯅꯅꯥ ꯑꯗꯨꯗ ꯀꯔꯤꯝꯇ ꯍꯥꯞꯄ ꯅꯠꯇꯦꯅꯦ ꯑꯗꯨꯒ ꯀꯥꯏꯗꯅꯣ ꯑꯃꯨꯛ ꯆꯠꯀꯦꯅ ꯇꯧꯏꯗꯨꯅ ꯅꯪꯕꯨ ꯍꯧꯖꯤꯛꯇ ꯅꯠꯇ꯭ꯔꯣ ꯍꯜꯂꯛꯈꯤꯕꯗꯣ ꯆꯠꯈꯤꯅꯨ ꯂꯥꯎ ꯁꯤꯡ ꯅꯨꯡꯒꯅꯦ ꯈꯔ ꯈꯥꯏꯗꯅ ꯏꯪꯈꯣꯜꯒꯤ ꯍꯧꯔꯤꯕ ꯃꯅꯥ ꯃꯁꯤꯡꯒꯥꯁꯦ ꯏꯁꯤꯡ ꯈꯔ ꯆꯥꯏꯌꯨ ꯀꯩꯅꯣꯗ ꯏꯃꯥ ꯉꯔꯥꯡꯒꯤ ꯉꯈꯥ ꯃꯥꯅ ꯏꯃꯥ ꯁꯥꯗꯅ ꯑꯩꯉꯣꯟꯗ ꯉꯥꯡꯉꯒ ꯑꯩꯅ ꯂꯧꯒꯗꯕ ꯅꯠꯇꯦ ꯈꯨꯅꯝꯁꯤꯅ ꯍꯦꯛ ꯁꯦꯠꯆꯤꯟꯕ ꯅꯆꯥꯅꯨꯄꯤꯅꯤꯅ ꯅꯪꯒ ꯆꯞ ꯃꯥꯟꯅꯩ ꯃꯆꯤꯟꯗꯤ ꯏꯃꯥ ꯂꯧꯋꯦꯕ ꯑꯗꯣ ꯏꯃꯥ ꯑꯩ ꯁꯤꯡ ꯈꯥꯏꯕꯗꯣ ꯉꯔꯥꯡ ꯃꯪ ꯀꯌꯥ ꯅꯨꯡꯉꯥꯏꯇꯦ ꯑꯗꯨꯅ ꯁꯤꯡꯖꯪ ꯄꯥꯏꯕꯗꯣ ꯁꯣꯛꯀꯗꯕ ꯃꯥꯜꯂꯦ ꯑꯩ ꯄꯥꯏꯔꯔꯣꯏꯒꯦ ꯏꯃꯥ ꯑꯣꯏꯅ ꯑꯗꯨꯝ ꯇꯧꯔꯣ ꯑꯣ ꯐꯔꯦ ꯑꯗꯨ ꯑꯣꯏꯔꯗꯤꯅꯦ ꯏꯪꯈꯣꯜꯒꯤ ꯃꯅꯥ ꯃꯁꯤꯡꯁꯤꯡꯁꯦ ꯏꯁꯤꯡ ꯆꯥꯏꯌꯨ ꯂꯥꯎ ꯄꯦꯔꯦꯁꯨ ꯁꯨꯃꯥꯡꯗ ꯊꯝꯃꯝꯃꯕꯅꯤ ꯑꯁ ꯏꯃꯥ ꯑꯗꯨꯅ ꯑꯃꯨꯛ ꯍꯦꯟꯅ ꯇꯟꯈ꯭ꯔꯦ ꯄꯨꯈ꯭ꯔꯤꯗ ꯏꯁꯤꯡ ꯁꯣꯛꯄꯗ ꯑꯃꯨꯛ ꯇꯥꯁꯤꯜꯂꯒ ꯁꯣꯏ ꯉꯥꯝꯗꯅ ꯅꯨꯡꯉꯥꯏꯇꯕ ꯊꯧꯗꯣꯛ ꯊꯣꯛꯑꯦꯅ ꯈꯜꯂꯨ ꯑꯩꯇꯅꯦ ꯍꯌꯦꯡ ꯃꯥꯡꯖꯒꯗꯕ ꯑꯇꯗꯥꯏ ꯇꯥꯅꯤꯕ ꯏꯃꯥ ꯑꯗꯨꯅꯅꯦ ꯏꯆꯜꯂ ꯀꯩꯅꯣꯝꯃ ꯇꯧꯍꯜꯂꯣ ꯉꯁꯤꯗꯤ ꯁꯅꯥꯍꯟꯕꯤ ꯃꯆꯥꯅꯨꯄꯥꯒꯤ ꯄꯥꯈꯨꯝ ꯑꯗꯨꯗ ꯈꯣꯏꯗꯧ ꯊꯤꯠꯄꯅ ꯂꯣꯏꯔꯕꯅꯤ ꯁꯅꯥꯍꯟꯕꯤ ꯃꯆꯥꯅꯨꯄꯥꯗ ꯈꯔ ꯁꯥꯎꯅꯤꯡꯅ ꯀꯔꯤ ꯊꯦꯟꯈ꯭ꯔꯕ ꯄꯨꯈ꯭ꯔꯤꯗꯨꯗ ꯅꯪ ꯀꯔꯤꯒꯤ ꯁꯤꯒꯗꯧꯔꯤꯕ ꯁꯣꯛꯀꯗꯧꯔꯤꯕ ꯍꯥ ꯅꯪꯕꯨ ꯑꯉꯥꯡ ꯃꯆꯥꯅꯤ ꯍꯥꯏꯗꯅ ꯏꯔꯥꯛꯅꯒꯗꯧꯔꯤꯕ꯭ꯔꯣ ꯌꯥꯝ ꯊꯨꯅ ꯏꯁꯤꯡ ꯆꯥꯏꯌꯨ ꯂꯥꯎ ꯅꯠꯇ꯭ꯔꯕꯗꯤꯅꯦ ꯅꯄꯥ ꯂꯥꯛꯑꯒ ꯑꯩꯅ ꯁꯣꯏꯗꯅ ꯍꯥꯏꯗꯣꯛꯀꯅꯤ ꯅꯪꯅꯦ ꯅꯄꯥꯗ ꯍꯥꯏꯗꯣꯛꯂꯕꯗꯤ ꯀꯌꯥ ꯅꯥꯇꯩ ꯆꯥꯅꯔꯣꯏ ꯌꯥꯝ ꯊꯨꯅ ꯆꯠꯂꯨ ꯏꯁꯤꯡ ꯆꯥꯏꯁꯨ ꯆꯠꯂꯨ ꯏꯃꯥ ꯀꯩꯅꯣ ꯅꯥꯟꯊꯨꯔꯗꯤ ꯑꯩꯅ ꯉꯁꯥꯏꯗꯒꯤ ꯍꯥꯏꯔꯤꯁꯦ ꯏꯃꯥꯅ ꯑꯩꯕꯨ ꯊꯕꯛ ꯇꯧꯅꯤꯡꯗꯗꯅ ꯊꯕꯛ ꯂꯩꯊꯣꯛꯄ ꯑꯣꯏꯅ ꯎꯔꯤ ꯃꯪ ꯅꯨꯡꯉꯥꯏꯇꯦ ꯑꯗꯨꯅ ꯅꯥꯟꯊꯨꯗꯨꯅ ꯇꯨꯔꯗꯤ ꯁꯦꯜꯁꯨ ꯇꯤꯡꯅꯤ ꯏꯁꯥꯁꯨ ꯋꯥꯅꯤꯅ ꯍꯥꯏꯕꯅꯤ ꯑꯣ ꯁꯦꯜꯗꯣ ꯑꯩ ꯇꯤꯡꯉꯒꯦ ꯂꯥꯛꯑꯣ ꯏꯁꯤꯡ ꯆꯥꯏꯔꯣ ꯂꯥꯛꯑꯣ ꯇꯣꯂꯣꯃꯨ ꯁꯥꯎꯅꯤꯡꯅ ꯏꯁꯧ ꯂꯥꯡꯗꯨꯅ ꯑꯩꯗ ꯆꯥꯏꯔꯨꯔꯒꯦ ꯀꯩꯅꯣ ꯈꯪꯗꯦꯕ ꯑꯁꯨꯛ ꯌꯥꯝꯅ ꯃꯅꯨꯡ ꯀꯟꯕꯁꯤꯕꯨ ꯑꯗꯨꯝ ꯍꯥꯏꯂꯩ ꯍꯥꯏꯕꯅꯤꯗ ꯏꯃꯥꯅꯤꯅ ꯀꯣ ꯑꯩ ꯍꯥꯏꯔꯤꯁꯤꯅꯤ ꯑꯩ ꯆꯥꯏꯔꯨꯔꯒꯦꯕ ꯑꯩꯅ ꯋꯥꯔꯒ ꯅꯨꯡꯉꯥꯏꯅ ꯌꯦꯡꯉꯒ ꯂꯩꯖꯅꯤꯅ ꯑꯁꯨꯛ ꯌꯥꯝꯅ ꯃꯤꯅꯨꯡꯁꯤ ꯌꯥꯎꯗꯕ ꯑꯩꯅ ꯍꯥꯏꯕꯅꯦꯕ ꯊꯕꯛ ꯇꯧꯕꯁꯨ ꯋꯥꯏꯌꯦꯅ ꯑꯁꯨꯝꯅ ꯇꯣꯂꯣꯃꯨ ꯏꯁꯧ ꯂꯥꯡꯗꯨꯅ ꯏꯁꯤꯡ ꯆꯥꯏꯕ ꯆꯠꯈ꯭ꯔꯦ ꯃꯃꯥ ꯁꯅꯥꯍꯟꯕꯤ ꯃꯊꯟꯇ ꯃꯆꯥꯅꯨꯄꯥꯅ ꯆꯠꯈꯤꯕꯗꯨ ꯌꯦꯡꯗꯨꯅ ꯑꯁꯨꯝꯅ ꯍꯥꯏꯖꯍꯧꯏ ꯈꯪꯗ꯭ꯔꯦꯗ ꯀꯔꯤꯅꯣ ꯇꯧꯗꯣꯏꯁꯤꯕꯣ ꯍꯌꯦꯡ ꯑꯩꯈꯣꯏ ꯂꯩꯇ꯭ꯔꯕ ꯀꯥꯟꯗ ꯃꯥꯕꯨ ꯀꯅꯥꯅ ꯀꯔꯤ ꯇꯧꯔꯒ ꯊꯥꯛꯄꯤꯗꯣꯔꯤꯒꯦ ꯃꯤꯅ ꯅꯨꯡꯁꯤ ꯍꯥꯏꯗꯨꯅ ꯃꯇꯦꯡ ꯄꯥꯡꯂꯛꯀꯅꯤ ꯍꯥꯏꯕꯁꯨ ꯅꯠꯇꯦ ꯏꯕꯨꯡꯉꯣ ꯅꯪꯕꯨ ꯍꯌꯦꯡ ꯑꯩꯈꯣꯏꯅ ꯁꯤꯈ꯭ꯔꯕ ꯀꯥꯟꯗ ꯇꯧꯍꯩꯗꯣꯏꯁꯦ ꯑꯣꯟꯊꯣꯛꯅ ꯂꯨꯈ꯭ꯔꯦꯗ ꯏꯃꯥꯗꯤꯅꯦ ꯅꯪꯒꯤ ꯈꯟꯕꯗ ꯁꯤꯅꯤꯡꯕ ꯑꯃꯕꯨ ꯄꯣꯛꯏ ꯊꯤ ꯂꯧꯔꯒ ꯆꯥꯒꯦ ꯍꯥꯏꯔꯁꯨ ꯅꯊꯤ ꯐꯥꯏꯅꯅꯕ ꯂꯩꯇꯗꯅ ꯆꯥꯔꯣꯏꯗꯧꯔꯤꯕꯅꯤ ꯑꯩꯗꯤ ꯅꯣꯏꯁꯦ ꯀꯔꯤ ꯃꯆꯥꯅꯣ ꯈꯪꯗꯦꯗ ꯏꯆꯥ ꯅꯨꯄꯥꯅꯦꯅ ꯅꯪꯒꯨꯝꯅ ꯇꯧꯕ ꯂꯩꯀꯥꯏ ꯑꯁꯤꯗ ꯀꯅꯥꯝꯇ ꯍꯦꯛ ꯌꯥꯎꯗꯦ ꯅꯪꯕꯨ ꯀꯔꯤ ꯂꯥꯏꯅ ꯀꯔꯤ ꯇꯣꯠꯂꯒ ꯁꯥꯔꯛꯄ ꯃꯆꯥꯅꯣ ꯅꯪꯕꯨ ꯆꯥꯎꯅꯅꯕ ꯌꯣꯛꯀꯗꯕꯒꯤ ꯁꯔꯨꯛꯄꯨꯗꯤꯅꯦ ꯌꯦꯜꯂ ꯉꯥꯅꯨꯔ ꯑꯃ ꯂꯣꯏꯔꯗꯤ ꯁꯦꯟꯐꯝ ꯑꯃ ꯈꯪꯅꯤ ꯑꯩꯁꯦ ꯅꯍꯥꯟꯅ ꯅꯨꯡꯉꯥꯏꯔꯅꯤ ꯄꯩꯁా ꯄꯥꯏꯕꯗ ꯂꯩꯀꯥꯏ ꯑꯁꯤꯗ ꯃꯃꯤꯡ ꯆꯠꯂꯅꯤꯕ ꯑꯁꯨꯝꯅꯅꯦ ꯉꯥꯏꯍꯥꯛ ꯈꯛꯀꯤ ꯁꯥꯎꯅꯤꯡꯕꯒꯤ ꯏꯆꯤꯜꯁꯤꯗ ꯄꯉꯥꯡꯗꯅꯤ ꯉꯥꯡꯖꯕ ꯑꯗꯨꯕꯨꯅꯦ ꯃꯥꯒꯤ ꯈꯟꯕꯗ ꯑꯍꯤꯡꯁꯦ ꯇꯨꯝꯕ ꯌꯥꯕ ꯅꯠꯇꯦ ꯇꯧꯔꯤꯁꯦ ꯑꯁꯨꯝꯅ ꯅꯨꯃꯤꯠ ꯈꯔꯅꯤ ꯍꯧꯖꯤꯟꯈ꯭ꯔꯦ ꯇꯣꯂꯨꯃꯨ ꯃꯇꯥꯎ ꯃꯅꯤꯅ ꯁꯤꯟꯕꯗꯒꯤ ꯑꯃꯨꯕꯤꯒ ꯃꯣꯏꯒꯤ ꯈꯨꯜꯒꯤ ꯂꯝꯄꯥꯛ ꯑꯃꯗ ꯐꯝꯗꯨꯅ ꯋꯥꯔꯤ ꯁꯥꯟꯅꯔꯤ ꯇꯣꯂꯨꯃꯨ ꯃꯄꯨꯟꯁꯤꯒꯤ ꯑꯍꯥꯟꯕ ꯑꯣꯏꯕꯅ ꯈꯔ ꯂꯠ ꯇꯧꯅ ꯏꯀꯥꯏꯅ ꯑꯃꯨꯕꯤꯗ ꯑꯩꯁꯨ ꯀꯔꯤ ꯍꯥꯏꯗꯣꯏꯅꯣ ꯈꯪꯗ꯭ꯔꯦ ꯑꯗꯣ ꯆꯍꯤꯗꯤ ꯑꯩꯅ ꯈꯔ ꯍꯜꯂꯞ ꯇꯧꯔꯝꯒꯗꯕ ꯃꯥꯜꯂꯦ ꯑꯗꯨꯅ ꯏꯆꯜ ꯍꯥꯏꯅ ꯑꯗꯨꯝ ꯀꯧꯔꯒꯦ ꯌꯥꯏꯌꯦ ꯇꯥ ꯇꯣꯂꯨꯃꯨ ꯑꯗꯣ ꯇꯥ ꯇꯣꯂꯨꯃꯨ ꯅꯪꯅ ꯑꯩꯉꯣꯟꯗ ꯄꯥꯝꯃꯤ ꯅꯨꯡꯁꯤ ꯍꯥꯏꯅ ꯍꯥꯏꯔꯛꯏꯁꯦ ꯀꯔꯤꯒꯤꯅꯣ ꯍꯥꯏꯗꯤ ꯉꯁꯤ ꯐꯥꯎꯕ ꯑꯩꯅ ꯂꯩꯁꯥꯔꯛꯄ ꯑꯁꯤꯗ ꯀꯅꯥꯝꯇꯅ ꯑꯩꯕꯨ ꯄꯥꯝꯃꯤ ꯅꯨꯡꯁꯤ ꯍꯥꯏꯅ ꯍꯥꯏꯔꯛꯇ꯭ꯔꯤ ꯍꯥꯏꯔꯛꯄꯗꯤ ꯂꯥꯏꯔꯗꯅ ꯈꯪꯉꯕ ꯑꯩꯉꯣꯟꯗ ꯂꯝꯕꯤꯗ ꯂꯥꯛꯄ ꯅꯨꯄꯥꯁꯤꯡ ꯑꯁꯤꯅꯅꯦ ꯌꯦꯟꯕꯤ ꯑꯃꯨꯕꯤ ꯍꯥꯏꯅ ꯂꯛꯅꯔꯤꯕꯅꯤ ꯈꯪꯉꯕ ꯑꯗꯣ ꯇꯥ ꯇꯣꯂꯨꯃꯨꯅ ꯑꯩ ꯅꯨꯡꯁꯤ ꯍꯥꯏꯔꯤꯁꯦ ꯇꯥ ꯇꯣꯂꯨꯃꯨꯅ ꯑꯩꯕꯨ ꯇꯁꯦꯡꯅ ꯅꯨꯡꯁꯤꯕ ꯑꯣꯏꯔꯝꯒꯗꯕ ꯃꯥꯜꯂꯦ ꯍꯥꯏꯗꯤ ꯅꯨꯡꯁꯤꯕꯗꯤ ꯐꯅ ꯊꯤꯔꯁꯨ ꯃꯥꯒꯤ ꯃꯤꯠꯇ ꯌꯥꯝ ꯐꯖꯩ ꯍꯥꯏꯅꯩꯗꯅ ꯑꯗꯨꯅ ꯑꯩꯁꯨ ꯇꯥ ꯇꯣꯂꯨꯃꯨꯒꯤ ꯃꯤꯠꯇ ꯌꯥꯝ ꯐꯖꯔꯝꯒꯗꯕ ꯃꯥꯜꯂꯦ ꯑꯗꯣ ꯑꯩꯁꯦ ꯐꯖꯕ꯭ꯔꯥ ꯀꯔꯤ ꯍꯣꯏ ꯑꯧ ꯅꯪꯁꯦ ꯌꯥꯝ ꯐꯖꯩ ꯑꯃꯨꯕꯤ ꯐꯖꯩ ꯀꯥꯏꯅ ꯍꯥꯏꯔꯛꯄꯗꯨꯗ ꯍꯔꯥꯎꯖꯕꯅ ꯂꯣꯏꯈ꯭ꯔꯦ ꯃꯣꯃꯣꯟ ꯇꯧꯖꯩ
ꯑꯃꯨꯕꯤ ꯉꯁꯤ ꯐꯥꯎꯕ ꯃꯥꯅ ꯍꯤꯡꯂꯛꯄ ꯑꯁꯤꯗ ꯑꯇꯣꯞꯄ ꯂꯝꯂꯥꯟꯕ ꯀꯅꯥꯅ ꯊꯤ ꯍꯥꯏꯅ ꯍꯥꯏꯔꯛꯄꯗꯤ ꯂꯥꯏꯔꯗꯅ ꯃꯥꯕꯨ ꯍꯦꯛ ꯄꯣꯛꯄꯤꯔꯤꯕ ꯃꯃꯥ ꯃꯄꯥ ꯑꯣꯏꯔꯤꯕ ꯃꯈꯣꯏꯅ ꯐꯥꯎꯕꯗ ꯊꯤ ꯍꯥꯏꯅ ꯉꯥꯡꯂꯤꯕꯅꯤ꯫ ꯀꯔꯤꯒꯨꯝꯕ ꯀꯥꯟꯗꯁꯨ ꯃꯃꯥ ꯃꯄꯥ ꯃꯕꯨꯡ ꯑꯣꯏꯕ ꯃꯈꯣꯏꯁꯨ ꯑꯃꯨꯕꯤꯒꯤ ꯃꯨꯔꯕ ꯀꯨꯆꯨꯗ ꯈꯪꯗꯨꯅ ꯃꯤꯍꯨꯜ ꯄꯥꯏꯊꯣꯛꯄ ꯌꯥꯎꯗꯕꯁꯨ ꯅꯠꯇꯦ꯫ ꯑꯃꯨꯕꯤ ꯋꯥ ꯃꯈꯥ ꯇꯥꯔꯛꯏ꯫ ꯑꯁ ꯇꯥ ꯇꯣꯂꯣꯃꯣ, ꯅꯪꯁꯦ ꯈꯪꯉꯕ ꯑꯩꯅꯅꯦ ꯌꯥꯝ ꯀꯨꯏꯔꯦꯉꯣ ꯉꯥꯎꯖꯕ꯫ ꯑꯗꯣ ꯑꯩꯗꯤ ꯅꯨꯄꯤꯅꯤꯅ ꯅꯪꯉꯣꯟꯗ ꯀꯔꯝꯅ ꯅꯨꯡꯁꯤ ꯍꯥꯏꯅ ꯐꯣꯡꯉꯨꯅꯤ? ꯍꯌꯦꯡ ꯐꯣꯡꯉꯨꯔꯦꯅ ꯈꯜꯂꯒ ꯅꯪꯅ ꯑꯩꯕꯨ ꯌꯥꯝꯅ ꯊꯤꯅ ꯇꯧꯉꯝꯕꯤ ꯑꯣꯏꯅ ꯎꯔꯨꯔꯗꯤ ꯑꯩꯗꯤ ꯑꯗꯨꯝ ꯊꯃꯣꯏꯗ ꯂꯣꯠꯂꯒ ꯊꯝꯃꯕꯅꯤ꯫ ꯑꯗꯣ ꯅꯪꯅ ꯑꯩꯕꯨ ꯅꯨꯡꯁꯤꯔꯒ ꯂꯩꯔꯝꯕꯁꯦ ꯑꯩ ꯇꯁꯦꯡꯅ ꯌꯥꯝ ꯍꯔꯥꯎꯏ ꯈꯪꯉꯕ꯫ ꯑꯗꯣ ꯅꯪꯁꯦ ꯅꯁꯛ ꯐꯖꯕꯅꯤꯅ ꯅꯨꯄꯤꯅꯒ ꯌꯥꯝꯅ ꯉꯥꯎꯅꯔꯝꯅꯤ꯫ ꯑꯗꯣ ꯅꯪ ꯃꯣꯏꯗ ꯍꯟꯅ ꯌꯦꯡꯕ ꯌꯥꯗꯦꯀꯣ? ꯍꯣꯏ ꯍꯣꯏ ꯌꯦꯡꯉꯣꯏꯗ꯫ ꯑꯩꯒꯤꯗꯤ ꯂꯝ ꯌꯧꯈꯩ ꯐꯖꯕꯤ ꯀꯥꯆꯤꯟ ꯂꯥꯏꯃꯨ ꯂꯩꯔꯦ ꯁꯤꯗꯒꯤ ꯍꯦꯟꯕ ꯀꯔꯤꯃꯨꯛ ꯊꯤꯔꯨꯅꯤ? ꯀꯩꯅꯣ ꯇꯥ ꯇꯣꯂꯣꯃꯣ, ꯅꯪꯒꯤꯗꯨꯕꯨ ꯑꯩꯕꯨ ꯅꯨꯡꯁꯤꯗꯅ ꯍꯥꯏꯔꯤꯕ꯭ꯔꯣ? ꯅꯠꯇ꯭ꯔꯒ ꯑꯩꯕꯨ ꯍꯥꯠꯂꯤꯔꯣ? ꯀꯩꯅꯣꯃꯗꯤ ꯌꯥꯎꯔꯤ꯫ ꯃꯤꯒꯤꯗꯤ ꯅꯨꯡꯁꯤꯅꯕꯗ ꯁꯩꯊꯥꯕꯁꯦꯀꯣ, ꯑꯩꯅ ꯁꯨꯝ ꯇꯥꯕꯗ ꯁꯖꯤ ꯃꯤꯇꯥꯕꯨ ꯉꯝꯖꯕꯤ, ꯅꯪꯒꯤ ꯃꯤꯁꯅ ꯃꯥꯏꯊꯣꯡꯅ ꯊꯥꯖꯕꯨ ꯉꯝꯖꯕꯤ ꯀꯥꯏꯅ꯫ ꯑꯗꯣ ꯅꯪꯗꯤ ꯀꯥꯆꯤꯟ ꯂꯥꯏꯃꯨꯒ ꯆꯥꯡꯗꯝꯅꯔꯤꯁꯤꯕꯨ ꯑꯩꯕꯨ ꯊꯤ ꯍꯥꯏꯔꯣ? ꯅꯠꯇ꯭ꯔꯒꯅ ꯐꯖꯩ ꯍꯥꯏꯔꯣ? ꯒ꯭ꯌꯥꯟꯒ ꯑꯝꯇ ꯇꯥꯗ꯭ꯔꯤ꯫ ꯁꯣꯔꯤ ꯅꯪ ꯂꯥꯟꯅ ꯂꯧꯒꯅꯨꯀꯣ꯫ ꯑꯩꯅ ꯀꯥꯆꯤꯟ ꯂꯥꯏꯃꯨ ꯍꯥꯏꯅ ꯍꯥꯏꯔꯤꯁꯦ ꯐꯖꯈ꯭ꯔꯖꯥꯠꯅꯤ꯫ ꯂꯥꯏ ꯃꯌꯥꯝ ꯄꯨꯝꯅꯃꯛꯇꯒꯤ ꯀꯥꯆꯤꯟ ꯂꯥꯏꯃꯨꯅ ꯈ꯭ꯋꯥꯏꯗꯒꯤ ꯐꯖꯩ ꯍꯥꯏꯅ ꯍꯥꯏꯅꯔꯤꯕꯅꯤ꯫ ꯑꯉꯥꯡꯒ ꯆꯦꯜꯂꯤꯀꯥꯏ ꯍꯥꯏꯅꯔꯤꯗꯣ ꯑꯗꯣ ꯐꯖꯃꯟꯕꯩꯅꯤ, ꯅꯪꯅ ꯈꯪꯗ ꯇꯧꯏꯅꯤ꯫ ꯑꯣ, ꯈꯪꯗ ꯇꯧꯅꯤ ꯇꯥ ꯇꯣꯂꯣꯃꯣ, ꯁꯥꯎꯅꯨꯀꯣ꯫ ꯑꯗꯣ ꯊꯦꯡꯉꯤ ꯌꯥꯆꯪꯉꯛꯏ, ꯆꯪꯅꯕ ꯇꯧꯔꯒꯦ꯫ ꯇꯥ ꯇꯣꯂꯣꯃꯣꯁꯨ ꯊꯦꯡꯉꯤ, ꯍꯟꯅꯅꯕ ꯇꯧꯔꯣ꯫ ꯇꯥ ꯃꯅꯤꯁꯨ ꯑꯁꯥꯏꯗꯒꯤ ꯑꯩꯈꯣꯏꯕꯨ ꯉꯥꯏꯕꯗ ꯋꯥꯕꯗ ꯂꯣꯏꯔꯝꯃꯅꯤ꯫ ꯑꯗꯣ ꯃꯊꯪ ꯎꯅꯕꯗꯗꯤ ꯁꯤꯡꯖꯨꯒꯤ ꯄꯣꯠꯐꯝ ꯐꯝꯕꯤ ꯑꯃꯗ ꯑꯣꯏꯅ ꯎꯅꯁꯤ, ꯁꯤꯡꯖꯨ ꯆꯥꯔꯒ꯫ ꯑꯗꯣ ꯑꯩ ꯆꯪꯉꯒꯦꯀꯣ꯫ ꯑꯁꯨꯝꯅ ꯍꯥꯏꯔꯝꯗꯨꯅ ꯑꯃꯨꯕꯤ ꯆꯪꯈꯤꯒꯦ ꯍꯥꯏꯅ ꯇꯧꯏ꯫ ꯃꯇꯥꯡꯗꯨꯗ ꯇꯣꯂꯣꯃꯣꯅ ꯅꯪꯍꯧꯔꯔꯣꯏ ꯃꯇꯥꯒꯨꯝꯅ ꯂꯠ ꯇꯧꯅ ꯇꯦꯊꯁꯟꯅꯔꯒ ꯏꯀꯥꯏꯔꯞ ꯇꯧꯅ, ꯑꯃꯨꯕꯤ, ꯑꯩꯁꯦ ꯅꯪꯉꯣꯟꯗ ꯋꯥ ꯑꯝꯇ ꯍꯥꯏꯒꯦ ꯇꯧꯕꯅꯤ꯫ ꯑꯃꯨꯕꯤ ꯆꯠꯀꯦ ꯇꯧꯔꯝꯕꯗꯒꯤ ꯂꯦꯞꯇꯨꯅ ꯇꯣꯂꯣꯃꯣꯗ ꯑꯣꯟꯁꯤꯜꯂꯛꯇꯨꯅ, ꯀꯩꯅꯣ? ꯀꯩ ꯋꯥꯅꯣ ꯇꯥ ꯇꯣꯂꯣꯃꯣ? ꯑꯩꯁꯦ ꯍꯥꯏꯒꯦ ꯇꯧꯕꯅꯤ ꯑꯗꯣ ꯍꯥꯏꯔꯣꯏꯒꯦ꯫ ꯌꯥꯔꯦ ꯆꯠꯂꯣ, ꯑꯩ ꯏꯀꯥꯏꯔꯦ꯫ ꯍꯩꯃꯥ, ꯀꯩ ꯋꯥꯅꯣ ꯇꯥ ꯇꯣꯂꯣꯃꯣ? ꯀꯣꯛ ꯍꯥꯏꯔꯣ꯫ ꯑꯃꯨꯛ ꯅꯨꯄꯤ ꯁꯥꯗꯅ ꯇꯧꯔꯒ ꯂꯩ꯫ ꯅꯪꯒꯤ ꯁꯦꯜꯒ ꯌꯥꯎꯔꯗꯤ ꯁꯦꯜ ꯈꯤꯇ ꯄꯤꯔꯝꯃꯣ ꯍꯥꯏꯒꯦ ꯇꯧꯕꯅꯤ꯫ ꯑꯁ ꯑꯗꯨꯒꯤ ꯑꯣꯏꯔꯦ? ꯑꯩ ꯁꯦꯜꯗꯤ ꯌꯥꯝ ꯌꯥꯎꯔꯛꯇ꯭ꯔꯦ꯫ ꯁꯦꯜ ꯀꯌꯥꯃꯨꯛꯅꯣ? ꯂꯨꯄꯥ 5 ꯈꯛꯇꯅꯤ, ꯌꯥꯝꯕ ꯅꯠꯇꯦꯗ꯫ ꯇꯥ ꯇꯣꯂꯣꯃꯣ, ꯂꯨꯄꯥ 5ꯗꯤ ꯌꯥꯎꯔꯛꯇ꯭ꯔꯦ꯫ ꯁꯦ ꯂꯨꯄꯥ 3ꯅꯤ꯫ ꯑꯗꯨ ꯊꯦꯡꯉꯤ, ꯍꯟꯈ꯭ꯔꯣ, ꯑꯩꯁꯨ ꯆꯪꯉꯒꯦ꯫ ꯌꯥꯔꯦꯗ, ꯂꯨꯄꯥ 3ꯁꯤꯅ꯫ ꯑꯗꯣ ꯅꯪꯁꯨ ꯐꯖꯅ ꯆꯪꯈ꯭ꯔꯣꯀꯣ, ꯑꯩꯁꯨ ꯆꯠꯂꯒꯦ꯫ ꯑꯁꯨꯝꯅ ꯍꯥꯏꯗꯨꯅ ꯇꯣꯂꯣꯃꯣ ꯍꯜꯂꯛꯄꯒꯤ ꯂꯝꯕꯤꯗꯅꯤ ꯃꯇꯥꯎ ꯃꯅꯤꯗ ꯉꯁꯥꯏ ꯑꯃꯨꯕꯤꯅ ꯄꯤꯔꯛꯈꯤꯕ ꯁꯦꯜꯗꯨ ꯎꯠꯇꯨꯅ, ꯇꯨ ꯏꯇꯥꯎ, ꯂꯨꯄꯥ 3꯫ ꯑꯩꯅ ꯑꯃꯨꯕꯤꯗ ꯂꯨꯄꯥ 5 ꯄꯤꯔꯝꯃꯣꯅ ꯍꯥꯏꯕꯅꯤ, ꯑꯗꯣ 5ꯗꯤ ꯌꯥꯎꯗ꯭ꯔꯦꯅ ꯂꯨꯄꯥ 3ꯁꯨ ꯄꯤꯔꯝꯃꯤꯅꯤ ꯌꯦꯡꯉꯨ꯫ ꯑꯩꯅ ꯍꯥꯏꯗ꯭ꯔꯥ, ꯅꯨꯄꯤ ꯁꯦꯜ ꯄꯥꯏꯕꯤ ꯀꯣꯏꯌꯨ ꯍꯥꯏꯅ꯫ ꯉꯁꯤꯗꯒꯤ ꯅꯇꯥꯎꯗꯤ ꯅꯨꯄꯤꯒꯤ ꯃꯔꯜ ꯆꯥꯕ ꯍꯧꯔꯕꯅꯤ꯫ ꯁꯤꯗꯒꯤꯗꯤ ꯌꯦꯡꯉꯨ, ꯅꯨꯄꯤ ꯁꯦꯜ ꯄꯥꯏꯕꯤ ꯈꯜꯂꯒ ꯀꯣꯏꯔꯒ ꯊꯦꯝꯃꯒ ꯂꯧꯊꯣꯛ꯫ ꯂꯣꯏꯔꯦꯍꯦ ꯏꯇꯥꯎ ꯅꯪꯁꯨ! ꯈꯦꯠꯀꯦ ꯍꯥꯏꯔꯁꯨ ꯈꯔ ꯂꯩꯔꯒ ꯈꯦꯠꯂꯨꯗꯅ꯫ ꯅꯪꯒꯤꯁꯦ ꯈꯔꯗꯤ ꯐꯖꯕ ꯋꯥꯠꯂꯤ꯫ ꯉꯁꯤꯗ ꯑꯍꯥꯟꯕ ꯑꯣꯏꯅ ꯎꯅꯕꯗ ꯉꯥꯏꯔꯤ ꯍꯥꯏꯕꯅꯤꯗ꯫ ꯑꯁꯨꯝꯅ ꯍꯥꯏꯅꯗꯨꯅ ꯑꯅꯤꯗꯨ ꯋꯥꯔꯤ ꯁꯥꯟꯅ ꯂꯥꯛꯄꯅ ꯃꯈꯣꯏꯒꯤ ꯂꯥꯛꯄꯒꯤ ꯂꯝꯕꯤꯗ ꯅꯨꯄꯤ ꯑꯃ ꯊꯩꯗꯨꯅ ꯆꯠꯈꯤꯕꯗꯨ ꯎꯕꯗ ꯇꯣꯂꯣꯃꯣ ꯅꯨꯄꯤꯗꯨꯗ ꯃꯨꯟꯅ ꯌꯦꯡꯂꯒ, ꯏꯇꯥꯎ, ꯑꯁꯤꯒꯤ ꯅꯨꯄꯤꯁꯦ ꯑꯩ ꯀꯣꯏꯗ ꯌꯥꯗ꯭ꯔꯦ꯫ ꯅꯪ ꯈꯪꯕ꯭ꯔꯣ ꯑꯁꯤ ꯅꯨꯄꯤꯁꯤꯕꯣ? ꯀꯩꯗꯧꯔꯦ? ꯃꯃꯥꯡ ꯂꯩꯀꯥꯏꯒꯤ ꯂꯧ ꯌꯥꯝ ꯆꯥꯕ ꯏꯕꯣꯍꯜꯒꯤ ꯃꯆꯥꯅꯨꯄꯤꯅꯤ꯫ ꯑꯁꯤ ꯎꯕꯗꯒꯤ ꯀꯔꯤꯃꯨꯛ ꯇꯧꯔꯦ? ꯑꯃꯨꯛ ꯄꯥꯝꯃꯕꯣ? ꯑꯁꯤꯗꯤ ꯑꯩ ꯍꯥꯏꯅꯕ ꯉꯝꯃꯣꯏꯍꯦ꯫ ꯅꯪꯒꯤꯒ ꯃꯤ ꯃꯁꯛ ꯃꯇꯧ ꯐꯖꯕꯤ ꯅꯨꯄꯤꯅꯤ, ꯑꯩꯕꯨ ꯉꯥꯎꯔꯤꯅꯤ꯫ ꯑꯁꯤꯒꯨꯝꯕ ꯁꯦꯜ ꯄꯥꯏꯕꯤ ꯅꯨꯄꯤꯁꯦ ꯑꯁꯤ ꯑꯣꯏꯅ ꯑꯩꯒꯤ ꯁꯤꯟꯕ ꯀꯩꯗꯧꯒꯦꯕ? ꯅꯪꯅ ꯌꯦꯟꯕꯤ ꯑꯃꯨꯕꯤ ꯃꯥꯟꯕꯤ ꯑꯃ ꯁꯤꯜꯂꯤꯗꯣ? ꯏꯇꯥꯎ, ꯑꯁꯤ ꯌꯦꯡꯉꯣꯕ, ꯁꯅꯥꯒꯤ ꯂꯤꯛ ꯈꯨꯗꯣꯞ ꯂꯣꯏꯅ ꯁꯤ꯫ ꯑꯁꯤ ꯑꯣꯏꯅ ꯇꯧꯔꯒꯦ, ꯅꯪ ꯑꯝꯇ ꯍꯥꯏꯅꯕꯤꯌꯨꯗꯅ ꯏꯇꯥꯎ꯫ ꯑꯁ, ꯑꯁꯤꯗꯤ ꯉꯝꯃꯣꯏ ꯍꯥꯏꯁꯦ ꯅꯪ ꯅꯅꯥꯗꯣ ꯇꯥꯗ꯭ꯔꯣ? ꯑꯗꯨꯁꯨ ꯇꯥꯔꯝꯃꯔꯣꯏꯅꯤ꯫ ꯅꯨꯄꯤ ꯑꯃꯇ ꯎꯕ ꯌꯥꯗꯦ꯫ ꯅꯨꯄꯤꯒꯤ ꯃꯅꯥꯗ ꯀꯔꯤ ꯁꯅꯥ ꯌꯥꯜꯂꯤ, ꯃꯣꯍꯣꯔ ꯀꯌꯥꯅꯣ, ꯁꯟ ꯀꯌꯥꯅꯣ ꯍꯥꯏꯅ ꯌꯦꯡꯕꯗ ꯇꯥꯔꯝꯃꯣꯏꯕꯅꯣ? ꯍꯥꯏꯃꯟꯗ꯭ꯔꯣ ꯏꯇꯥꯎ ꯅꯪꯁꯨ? ꯑꯗꯨꯗꯤ ꯍꯥꯏꯃꯜꯂꯦ꯫ ꯑꯗꯣ ꯅꯪ ꯍꯥꯏꯅꯕ ꯇꯜꯂꯦ ꯍꯥꯏꯔꯣ? ꯑꯁꯤꯃꯗꯤ ꯑꯩ ꯗꯥꯏ ꯂꯩꯇꯦꯀꯣ꯫ ꯌꯥꯔꯦ, ꯅꯪ ꯌꯥꯗ꯭ꯔꯗꯤ ꯅꯨꯄꯥꯅꯤ ꯀꯩꯅꯣ, ꯉꯝꯅꯅꯕ ꯀꯣꯏꯒꯦ ꯈꯪꯉꯤ꯫ ꯍꯌꯦꯡ ꯑꯃꯨꯕꯤꯗꯒꯤ ꯁꯦꯜ ꯂꯧꯊꯣꯛꯑꯒ, ꯑꯁꯤꯒꯤ ꯅꯨꯄꯤꯁꯤꯗꯒꯤ ꯈꯔꯒ ꯂꯧꯊꯣꯛꯑꯒ ꯃꯔꯨꯞꯀ ꯈꯔ ꯌꯥꯎꯁꯤꯟꯒꯦ꯫ ꯑꯁꯨꯝꯅ ꯃꯇꯝ ꯈꯔ ꯍꯧꯖꯤꯟꯈ꯭ꯔꯦ꯫ ꯇꯣꯂꯣꯃꯣ ꯑꯃꯨꯕꯤꯒ ꯎꯅꯗꯨꯅ ꯁꯦꯜ ꯑꯗꯨꯃꯛ ꯂꯧꯊꯣꯛꯂꯤ꯫ ꯑꯃꯨꯕꯤꯁꯨ ꯇꯣꯂꯣꯃꯣꯒꯤ ꯇꯥꯠꯇ ꯊꯥꯖꯗꯨꯅ ꯇꯣꯂꯣꯃꯣꯅ ꯍꯥꯏꯕ ꯈꯨꯗꯤꯡ ꯌꯥꯔꯤ꯫
ngasisu Tolomu amubiga unari. Amubi Tolomuda lik adu piduna. Ta Tolomu se aigi selga amta laitre. Lik se oina thamaga sijinaru. Tolomu lik to lauduna. Aise tandi talaban ikaiba masu yaurabani. Adum longmandana. Khara leiraga aigi sel phangnaga nangi singpinida. Hoi se singdrasu yare. Ado ibani gi khunung sinase kainomde itau tawi. Nangsu ai nuksirira natraga aigi sana lupa. Sel singse nuksirira ama tawi. Adumna khanganuda nangi ta Tolomuna nangi damakta lepiside. Hoi. Adubudi khangeba. Ado ai hankragi thengani. As halage hairo. Lakpada sungairi. Nangko yamna jingnai ko. Handak marak nupi atopaga koirabra khangde. Kariya nupi ba koide he. Aidi nang tangni. Ado ai chale ko. Asumna haiduna Tolomu hankre. Amubi mata laisnaga wari sa saduna yumda halakli. Muthiya, aidi nangi ta Tolomu se yam jingnai ko. Kaya oinamba watleba. Haidi nangondagi mana lauriba sel sana lupa mayam se phanayamdi yamlamnani. Ado mana di nongmata siki piba ngamuk amata leiraga pirakpa nateba. Mana hairiba haibabu makhutto laushinba khaktang tingthokpadi haitreba. Nahawai mahai tamlakpada tinsin batang hairakpa mali khaidokpadi yauraktraba mali. Amubi mata laisnagi wakho haiduda noktuna. Nungsidi jajat yam ngangi. Lao akhoida dum changukise. Nokano aina haiste phagi nate. Nang haying ne naral sumangba wasu wahauba. Madudane China phangdoise nang khaktani khangaba. Munna sena jaw aidi habide haisini. Aigi tana haiba wada aina nongmata indaba yaukhrabro. Asumna numidangi matamni. Pisak chakhum aduda lok thungbadagi manab adu thut thut chingkhatuna kanna chak adu thinanaba laknari. Chak thiba loiraduna mama mapa mabungi insang saruk hapli. Mahag mapagi saruk adu hapa loiraga mabungi tengkot aduda hapli. Maduda lok thungbagi manaton adu nap mahi chenbado mabungi hapliba insang saruk aduda tup tup launa tai. Maduda pisak pakhatna hapliba insang saruk aduda yengduna. Kamthongni tawriside. Ngasi aina insang yamna thongdaba numisidaneba. Nga sisu imungi masingda thongbaneba. Insangju lemaroi. Nga tawbusu leitre tawrisi. Aibu hairurabadi soidana lijai chaba tari. Amta khabaisina okhaigi. Asumna haidana pisak insang adu okhai aduga. As kaidawege. Yumsida phamja jaraga mirem moiraga leiba mana khangadabusu nate. Mai jajani sakta sinusidi. Asumna insang hapalusiladuna mayamadu chak chananaba kawi. O imung sida laibiriba miyoi pumnamak naina luk hananaba pumnamak sem saba loijari. Yaragadi amukta chakhum somda lengsin biraktuna luk se katpinaba tolabina nai aina hankachariye. Asumna haiduna pisakna lawi. Imungi misuma hai mahi changnaratuna magi chakluk aduda phamthaduna chaba hawi aduga tolena. Kainoda ngasidi icha tombise khara saungba malida. Chak chananaba kaubuga se warak kabigumna phaja phajaraba atra khangkidraba wahai kaya machu thaktuna araiba khangjaba makhai leitinglaga hekta khonjau thadara ine. Aidi kanano hainabu khalurine. Pisak mapagi wahaiduda khara sauningna. O baba nangi chabam thokpoda tumina chawko ngasine ayam sauningi jani. Kaidawragene karigi sauningino. Chak hauna charingai sida nathiga phaininga abo. Sana hanbi chak namna magi nupana thi palakpaduda. Kaino da moi mapa sari thaklingai sida thi panbidrabadi yadrabro. Tukachabana chak ngaktang chaba sida. Kaino da nupi tukachaidi hai aduga nambadi tokte. Nangbu wa haige hairasu khara mananaba chabaduda loiraga ngangba yai habanina. Nangbu phundana siba pambro. Adumnaga sirabadi ijathina laiteko. Ai hayingne nangi sorat poyenga lawba ngamloiba. Kariya noina badi yamna aibu sihaningi jatnine ha sihaningi jatneba. Nang haying ai siraga atopa nupi ama pusalake khaliro. Oiramni sakta aji yengu yadeba. Horen ko aine monaga namlaga halamdana kibu kire tawrise ahinga tunggadab.
ꯑꯗꯨꯝꯅꯒ ꯍꯦꯛ ꯇꯧꯔꯕ ꯑꯩꯗꯤ ꯂꯥꯏꯔꯩꯄꯥꯛꯇ ꯀꯥꯗꯕ ꯃꯈꯩ ꯍꯦꯛꯇꯅꯦ ꯇꯝꯅꯒꯗꯕꯅꯤ ꯌꯦꯡꯉꯨ ꯅꯨꯄꯤ ꯅꯪꯕꯨ ꯐꯥꯒꯤꯒ ꯇꯧꯕ ꯑꯝꯇ ꯌꯥꯗ꯭ꯔꯕꯣ ꯀꯔꯤ ꯅꯨꯄꯤꯅꯣ ꯈꯪꯗꯦꯅꯦꯍꯦ ꯑꯩꯕꯨ ꯅꯪꯒ ꯂꯨꯍꯣꯡꯂꯒ ꯂꯩꯃꯤꯟꯅꯔꯛꯂꯤꯕ ꯑꯁꯤꯕꯨ ꯃꯇꯧ ꯀꯔꯝꯅꯅꯣ ꯑꯩ ꯈꯟꯕꯗ ꯂꯨꯏꯀꯣ ꯀꯔꯤ ꯅꯕꯦꯝꯃ ꯑꯩꯅ ꯅꯃꯥꯏꯗꯣ ꯉꯥꯛꯄꯤꯔꯛꯈꯤꯕ ꯅꯠꯇ꯭ꯔꯣ ꯑꯗꯨꯒ ꯑꯗꯨꯝꯅꯒ ꯍꯥꯏꯅꯨꯀꯣ ꯃꯣꯏ ꯄꯥꯕꯨꯡ ꯅꯆꯥ ꯃꯌꯥꯝ ꯃꯃꯥꯡꯁꯤꯗ ꯂꯣꯏꯅ ꯁꯦꯕꯥꯛ ꯐꯥꯛꯂꯛꯏꯅꯦ ꯅꯪ ꯇꯨꯃꯤꯟ ꯂꯩꯔꯣ ꯀꯔꯤꯒꯤ ꯇꯨꯃꯤꯟꯅ ꯂꯩꯕꯅꯣ ꯅꯃꯥꯏ ꯉꯥꯛꯄꯤꯔꯛꯑꯦ ꯍꯥꯏꯕꯕꯨ ꯉꯥꯛꯄꯤꯔꯛꯑꯦ ꯍꯥꯏꯕꯅꯤ ꯀꯩꯅꯣ ꯑꯦ ꯅꯨꯄꯤ ꯂꯩꯇꯣꯟꯗ ꯁꯔꯨ ꯄꯥꯟꯗꯦ ꯃꯇꯥꯒꯨꯝꯅ ꯍꯥꯏꯅꯤꯡꯕ ꯉꯥꯡꯅꯤꯡꯕ ꯉꯥꯡꯕ ꯌꯥꯔꯦ ꯍꯥꯏꯅ ꯉꯥꯡꯒꯅꯨ ꯅꯪ ꯅꯠꯇ꯭ꯔꯣ ꯑꯩꯕꯨ ꯏꯇꯥꯎ ꯀꯨꯃꯥꯔꯗ ꯅꯨꯡꯁꯤ ꯄꯥꯝꯃꯤ ꯍꯥꯏꯅ ꯍꯥꯏꯔꯤ ꯅꯠꯇ꯭ꯔꯣ ꯃꯗꯨꯗ ꯑꯩꯅ ꯅꯨꯡꯉꯥꯏꯇꯅ ꯀꯣꯏꯕꯤꯔꯒ ꯂꯧꯕꯤꯔꯒ ꯃꯉꯛꯀ ꯊꯦꯛꯀꯠꯂꯗꯅ ꯀꯔꯤ ꯏꯆꯥ ꯃꯌꯥꯝ ꯃꯃꯥꯡꯁꯤꯗ ꯑꯩꯅ ꯃꯣꯏ ꯄꯥꯕꯨꯡꯕꯨ ꯌꯥꯝꯅ ꯄꯥꯝꯖꯕꯒ ꯇꯥꯍꯟꯕꯤꯔꯛꯀꯅꯨꯗ ꯃꯣꯏ ꯄꯥꯕꯨꯡꯅ ꯑꯩꯒꯤ ꯏꯇꯥ ꯂꯩꯍꯥꯎꯗ ꯍꯥꯏꯕ ꯌꯥꯗꯕꯗꯒꯤ ꯑꯩꯒ ꯀꯣꯏꯅꯈꯤꯕ ꯅꯠꯇ꯭ꯔꯣ ꯇꯣꯂꯦꯟꯁꯨ ꯑꯗꯨꯃꯛ ꯈꯨꯝꯂꯛꯏ ꯇꯁꯦꯡꯅ ꯑꯅꯤꯗꯨ ꯆꯥꯛ ꯆꯥꯔꯝꯕꯗꯒꯤ ꯑꯋꯥꯏ ꯑꯈꯨꯝ ꯀꯟꯅ ꯇꯧꯔꯤ ꯁꯣꯝꯗꯅ ꯇꯣꯂꯝꯃꯨ ꯃꯥꯒꯤ ꯆꯥꯛ ꯁꯔꯨꯛ ꯑꯗꯨ ꯅꯥꯆꯨꯡꯗꯅ ꯐꯨꯗꯨꯠ ꯆꯤꯡꯈꯠꯇꯨꯅ ꯆꯥꯛꯈꯣꯝ ꯆꯥꯎꯅ ꯍꯨꯛꯇꯨꯅ ꯆꯥꯔꯤ ꯃꯗꯨ ꯎꯕꯗ ꯄꯤꯁꯛꯇꯤ ꯑꯁꯨꯝꯅ ꯈꯟꯖꯩ ꯃꯍꯥꯛ ꯍꯪꯒꯣꯏꯕꯅꯁꯨ ꯂꯣꯏꯔꯕꯅꯤ ꯑꯣꯒꯤꯕꯨ ꯇꯧꯏꯅꯦ ꯀꯌꯥ ꯍꯥꯎꯅ ꯆꯥꯏꯅꯣ ꯌꯦꯡꯎꯅꯦ ꯑꯩꯈꯣꯏ ꯇꯥꯆꯧꯁꯤ ꯊꯨꯝꯕ ꯑꯃ ꯌꯥꯎꯔꯝꯒꯗꯕ ꯃꯥꯜꯂꯦ ꯑꯩꯗꯤ ꯌꯥꯗ꯭ꯔꯦꯗ ꯏꯁꯥꯒꯁꯦ ꯊꯨꯛ ꯂꯥꯎꯏ ꯑꯩꯈꯣꯏ ꯄꯥꯕꯒ ꯏꯃꯥꯒꯁꯤꯅ ꯀꯔꯤ ꯆꯥꯅꯔꯤꯒꯦ ꯀꯩꯁꯨ ꯂꯩꯇꯕ ꯃꯔꯝꯁꯤꯗ ꯆꯥꯛ ꯆꯥꯕꯁꯦ ꯋꯥꯊꯤ ꯉꯥꯡꯅꯔꯒ ꯊꯋꯣꯏꯒꯤ ꯈꯠꯅꯗꯅ ꯂꯩꯁꯤꯕꯣ ꯑꯩꯗꯤ ꯄꯦꯜꯂꯕꯅꯤ ꯅꯣꯡꯃꯗ ꯁꯥꯟꯇꯤ ꯐꯪꯒꯦ ꯍꯥꯏꯕꯁꯦ ꯐꯪꯉꯣꯏꯗꯧꯔꯤꯕꯅꯤ ꯎꯃꯪꯗ ꯂꯥꯏ ꯅꯤꯡꯕ ꯑꯣꯏꯅ ꯆꯠꯂꯁꯤꯔ ꯈꯪꯗꯦꯗ ꯑꯩ ꯇꯣꯂꯦꯟꯅ ꯑꯗꯨꯗꯤ ꯅꯪꯅ ꯑꯩꯕꯨ ꯄꯥꯝꯖꯕꯒꯤ ꯅꯪꯒꯤ ꯅꯇꯧꯗꯨꯗ ꯅꯨꯡꯉꯥꯏꯇꯕꯒꯤ ꯑꯩꯉꯣꯟꯗ ꯌꯥꯔꯛꯇꯕ ꯃꯥꯅ ꯇꯣꯂꯝꯃꯨ ꯃꯃꯥꯒ ꯃꯄꯥꯒꯅ ꯂꯥꯎꯅꯔꯤꯉꯩꯗ ꯃꯃꯥꯒꯤ ꯆꯥꯛꯂꯨꯛ ꯑꯗꯨꯗꯒꯤ ꯉꯥ ꯑꯗꯨ ꯇꯨꯃꯤꯟꯅ ꯂꯥꯝꯗꯨꯅ ꯂꯧꯏ ꯃꯇꯧ ꯑꯗꯨ ꯎꯕꯗ ꯇꯣꯂꯦꯟꯅ ꯍꯩꯃꯥ ꯅꯨꯄꯤ ꯅꯪꯕꯨ ꯏꯁꯧ ꯂꯥꯡꯕꯗ ꯅꯪꯒꯤ ꯆꯥꯛꯂꯨꯛꯇꯒꯤ ꯍꯧꯗꯣꯡ ꯂꯥꯕ ꯑꯆꯧꯕ ꯑꯃꯅ ꯉꯥ ꯑꯗꯨ ꯆꯦꯟꯈꯤꯗꯧꯔꯦꯅꯦꯍꯦ ꯑꯁꯨꯝꯅ ꯇꯣꯂꯦꯟꯅ ꯂꯥꯎꯔꯛꯄꯗꯒꯤ ꯇꯣꯂꯝꯃꯨꯅ ꯉꯥꯗꯨ ꯊꯝꯂꯒ ꯑꯁ ꯑꯩꯈꯣꯏ ꯄꯥꯕꯁꯦ ꯏꯃꯥꯒꯗꯤ ꯈꯠꯅꯔꯤꯗꯤ ꯉꯛꯏ ꯑꯗꯨꯒ ꯅꯨꯡꯁꯨ ꯅꯨꯡꯁꯤꯔꯤ ꯃꯥꯜꯂꯤꯅꯦ ꯃꯆꯥ ꯑꯩꯅ ꯆꯥꯒꯦ ꯇꯧꯕꯁꯦ ꯃꯥꯒꯤ ꯃꯇꯨ ꯆꯤꯛꯂꯥꯎꯕꯤꯒꯤ ꯃꯤꯆꯪꯒ ꯆꯪꯉꯗꯅ ꯕꯥꯕꯥ ꯅꯪ ꯌꯥꯏꯀꯣ ꯌꯥꯏ ꯍꯥꯏꯁꯤꯅꯤ ꯀꯩꯅꯣꯅꯤ ꯅꯪꯁꯨ ꯍꯌꯦꯡꯅꯦ ꯅꯨꯄꯤ ꯊꯤꯔꯀꯥꯟꯗ ꯈꯪꯒꯅꯤ ꯁꯨꯝ ꯃꯇꯧꯁꯤꯗ ꯂꯛꯅꯔꯤꯕ ꯍꯥꯏꯕꯗꯨꯅꯤꯗ ꯌꯥꯔꯦꯗ ꯅꯆꯥꯁꯤꯡ ꯆꯥꯎꯔꯦ ꯄꯥꯈꯪ ꯐꯥꯔꯦ ꯃꯇꯥꯡ ꯃꯇꯝ ꯌꯦꯡꯂꯒ ꯇꯧꯔꯗꯤ ꯐꯒꯗꯕꯅꯤ ꯑꯩꯗ ꯍꯧꯒꯠꯆꯔꯒꯦ ꯑꯁꯨꯝꯅ ꯍꯥꯏꯗꯨꯅ ꯇꯣꯂꯝꯃꯨ ꯍꯧꯒꯠꯈ꯭ꯔꯦ ꯇꯣꯂꯦꯟꯁꯨ ꯆꯥꯕ ꯇꯣꯛꯂꯗꯨꯅ ꯍꯧꯒꯠꯈ꯭ꯔꯦ ꯃꯃꯥ ꯁꯅꯥꯍꯟꯕꯤꯁꯨ ꯆꯥꯛꯇꯨ ꯀꯤꯠ ꯂꯥꯎꯅ ꯅꯝꯗꯨꯅ ꯈꯔ ꯆꯥꯔꯒ ꯂꯨꯈꯥꯎ ꯂꯣꯏꯁꯤꯜꯂꯝꯗꯅ ꯃꯈꯨꯠꯇꯣ ꯍꯥꯝꯂꯒ ꯐꯠ ꯀꯟꯗꯨꯅ ꯊꯣꯛꯈ꯭ꯔꯦ ꯄꯤꯁꯛ ꯃꯈꯣꯡꯗꯨ ꯊꯤꯜꯂꯒ ꯃꯊꯟꯇ ꯀꯞꯉꯥꯡ ꯇꯧꯖꯩ ꯃꯣꯏꯗꯤꯅꯦ ꯑꯩꯅ ꯅꯞ ꯄꯤꯖꯔꯤꯗꯣ ꯑꯗꯨꯅ ꯍꯦꯟꯅ ꯃꯇꯤꯛ ꯆꯥꯕꯅꯤ ꯉꯁꯥꯏꯗꯒꯤ ꯑꯩꯁꯦ ꯏꯁꯥ ꯅꯨꯡꯉꯥꯏꯇꯦ ꯍꯥꯏꯁꯦ ꯈꯪꯉꯤꯅꯦꯕ ꯃꯣꯏ ꯃꯇꯩ ꯃꯅꯥꯎꯁꯤꯅ ꯁꯥꯎꯖꯤꯟꯅꯔꯒ ꯃꯈꯨꯠꯁꯤꯡꯁꯦ ꯍꯥꯝꯃꯒ ꯍꯧꯒꯠꯈ꯭ꯔꯦꯕ ꯁꯤꯗ ꯑꯩꯅ ꯌꯨꯝꯁꯤꯗ ꯃꯤꯅꯥꯏ ꯁꯥꯗꯅ ꯑꯃꯨꯛ ꯂꯣꯏꯅ ꯂꯣꯏꯁꯟꯗꯣꯏꯅꯦꯕ ꯑꯩꯗꯤ ꯄꯦꯜꯂꯕꯅꯦ ꯍꯥꯏꯁꯤꯅꯦ ꯑꯩꯗꯤ ꯌꯨꯝꯁꯤꯒꯤ ꯃꯤꯅꯥꯏ ꯑꯩꯅ ꯍꯥꯏꯗꯤ ꯏꯁꯥ ꯉꯝꯗꯕ ꯅꯨꯃꯤꯠꯁꯤ ꯐꯥꯎꯕꯗꯤ ꯃꯣꯏꯁꯨ ꯃꯇꯦꯡ ꯈꯔ ꯄꯥꯡꯕꯤꯕ ꯌꯥꯕꯅꯦꯕ ꯑꯩ ꯈꯜꯂꯨꯔꯒ ꯁꯥꯎꯅꯤꯡꯕꯅ ꯌꯥꯗ꯭ꯔꯦꯗ ꯏꯁꯥꯁꯦ ꯑꯩꯅ ꯁꯥꯎꯅꯤꯡꯗꯅꯅꯦ ꯂꯨꯈꯥꯛꯁꯦ ꯍꯦꯛ ꯐꯦꯡꯗꯕꯤ ꯊꯅꯝꯕ ꯏꯃꯥꯅꯤꯅ ꯑꯃ ꯂꯩꯔꯤꯁꯤꯅꯅꯦ ꯑꯩ ꯍꯥꯏꯔꯤꯁꯤꯅꯦ ꯃꯇꯥꯡꯗꯨꯗ ꯁꯅꯥꯍꯟꯕꯤ ꯆꯥꯛꯈꯨꯝꯗ ꯏꯁꯤꯡ ꯊꯛꯀꯦ ꯍꯥꯏꯅ ꯆꯪꯂꯛꯄꯅꯤ ꯃꯗꯨꯗ ꯃꯆꯥꯅꯨꯄꯤ ꯄꯤꯁꯛꯅ ꯃꯈꯣꯡ ꯊꯤꯜꯂꯒ ꯄꯣꯔꯣꯛ ꯁꯣꯟꯅ ꯀꯞꯂꯤ ꯇꯧꯗꯨꯅ ꯂꯩꯔꯝꯕ ꯑꯗꯨꯗ ꯏꯁꯧ ꯂꯥꯡꯂꯛꯂꯝꯃꯤ ꯍꯥꯏ ꯄꯤꯁꯛ ꯌꯦꯡꯅꯤꯡꯗꯦꯀꯣ ꯊꯕꯛ ꯑꯃꯇꯪ ꯇꯧꯕꯗ ꯑꯗꯨꯝꯅ ꯇꯧꯒꯗꯕꯩ ꯁꯔꯨꯛꯄꯨꯗꯤꯅꯦ ꯇꯧꯗ꯭ꯔꯁꯨ ꯇꯣꯛ ꯏꯃꯥ ꯇꯧꯒꯦ ꯑꯗꯨꯛ ꯌꯥꯝꯅ ꯇꯧꯅꯤꯡꯗ꯭ꯔꯕꯗꯨꯗ ꯅꯝꯗꯅ ꯗꯟꯗꯤ ꯑꯃꯒꯨꯝꯅ ꯇꯧꯍꯟꯕ ꯍꯧꯅꯗꯦ ꯁꯦ ꯏꯆꯥ ꯋꯥꯕꯗ ꯂꯣꯏꯔꯝꯃꯅꯤ ꯂꯥꯛꯑꯣ ꯇꯨꯝꯃꯣ ꯂꯥꯛꯑꯣ ꯑꯩ ꯅꯉꯣꯟꯗ ꯅꯨꯡꯇꯤꯒꯤ ꯇꯧꯗꯦ ꯍꯥꯏꯗꯦꯅ ꯏꯁꯥ ꯉꯝꯗꯕ ꯑꯁꯤꯗꯤ ꯅꯣꯏꯁꯨ ꯃꯇꯦꯡ ꯈꯖꯤꯛꯇꯪ ꯄꯥꯡꯕꯤꯕ ꯌꯥꯏ ꯍꯥꯏꯕꯅꯤꯗ ꯑꯩꯗ ꯑꯗꯨꯝ ꯉꯥꯏꯔꯒ ꯂꯩꯔꯤꯗꯣ ꯑꯣ ꯅꯣꯏꯁꯦ ꯄꯣꯛꯂꯛꯇ꯭ꯔꯤꯉꯩ ꯃꯇꯝꯗꯅꯦ ꯅꯣꯏꯅ ꯄꯤꯛꯂꯤꯉꯩ ꯃꯇꯝꯗ ꯏꯃꯨꯡꯒꯤ ꯕꯥꯔ ꯃꯌꯥꯝꯁꯦ ꯅꯕꯣꯛꯀꯤ ꯁꯥꯔꯩꯒ ꯂꯣꯏꯅꯅ ꯂꯣꯏꯅ ꯑꯩꯅ ꯀꯣꯛꯁꯤꯗ ꯍꯥꯞꯂꯒ ꯄꯨꯔꯛꯂꯤꯕ ꯅꯣꯏꯒꯤ ꯊꯨꯠ ꯂꯥꯎꯕ ꯂꯣꯛ ꯊꯨꯡꯕꯗꯨꯗꯤ ꯇꯣꯛꯈ꯭ꯔꯣ ꯈꯪꯉꯕ ꯅꯪ ꯃꯤꯔꯣꯜꯂꯕ ꯀꯥꯟꯗ ꯀꯅꯥꯝꯇꯅ ꯃꯇꯦꯡ ꯄꯥꯡꯕꯤꯕ ꯅꯠꯇꯦ ꯈꯪꯉꯕ ꯇꯨꯔꯦꯟ ꯈꯨꯗꯥꯗ ꯀꯨꯝꯗꯨꯅ ꯐꯤ ꯁꯨꯔꯤꯕ ꯏꯁꯤꯡ ꯍꯣꯜꯂꯤꯕ ꯅꯣꯏꯅ ꯃꯁꯤꯗꯩꯁꯤꯗ ꯊꯨꯠ ꯂꯥꯎꯕ ꯂꯣꯛ ꯃꯆꯥ ꯑꯃ ꯊꯨꯡꯕꯗ ꯋꯥ ꯑꯣꯏꯅ ꯇꯧꯔꯗꯅ ꯁꯦ ꯇꯣꯛꯑꯣ
ꯇꯧꯅꯤꯡꯗ꯭ꯔꯕꯗꯤꯅꯦ ꯇꯣꯛꯊꯣꯛꯎ ꯌꯥꯔꯦ ꯏꯃꯥ ꯇꯨꯝꯃꯨꯔ ꯆꯠꯂꯣ ꯑꯩ ꯇꯥꯅꯤꯡꯗ꯭ꯔꯦ ꯋꯥ ꯑꯃꯇ ꯍꯥꯏꯕ ꯌꯥꯕ ꯅꯠꯇꯦ ꯅꯣꯏꯅꯅꯦ ꯃꯁꯤꯗꯩꯁꯤꯗ ꯀꯣꯊꯣꯛꯇꯅ ꯑꯗꯨꯝ ꯍꯥꯏꯂꯩ ꯍꯥꯏꯕꯅꯤꯗ ꯑꯁꯨꯝꯅ ꯑꯍꯤꯡ ꯑꯃꯁꯨ ꯍꯧꯈ꯭ꯔꯦ ꯇꯣꯂꯣꯃꯨ ꯁꯦꯜ ꯄꯥꯏꯕ ꯅꯨꯄꯤꯁꯤꯡꯗꯒꯤ ꯁꯦꯜ ꯁꯅꯥ ꯂꯨꯄꯥ ꯂꯧꯊꯣꯛꯇꯨꯅ ꯖ꯭ꯋꯥꯔ ꯌꯨ ꯊꯛꯇꯨꯅ ꯃꯥ ꯅꯨꯡꯉꯥꯏꯅ ꯂꯩꯔꯤ ꯑꯁꯨꯝꯅ ꯅꯨꯡꯊꯤꯜꯒꯤ ꯃꯇꯝꯅꯤ ꯇꯣꯂꯣꯃꯨ ꯊꯥꯖꯒ ꯂꯝꯕꯤꯒꯤ ꯅꯥꯀꯜꯗ ꯋꯥꯔꯤ ꯁꯥꯟꯅꯔꯤ ꯃꯇꯥꯡ ꯑꯗꯨꯗ ꯑꯃꯨꯕꯤꯒꯤ ꯃꯇꯥ ꯂꯩꯁꯅꯥꯅ ꯎꯕꯗꯒꯤ ꯃꯇꯥ ꯑꯃꯨꯕꯤꯗ ꯄꯥꯎ ꯇꯝꯂꯤ ꯑꯁꯦꯡꯕꯒꯤꯅꯦ ꯑꯩꯅ ꯍꯥꯏꯁꯦ ꯈꯪꯉꯕ ꯑꯩꯅꯅꯦ ꯃꯔꯨꯞꯀꯤ ꯁꯦꯜ ꯊꯤꯟꯕ ꯆꯠꯄꯗ ꯏꯃꯤꯠꯃꯛꯅꯅꯦ ꯎꯔꯛꯏꯁꯦ ꯑꯩꯅ ꯅꯪꯉꯣꯟꯗ ꯊꯤꯟꯕ ꯆꯠꯃꯤꯟꯅꯔꯨꯁꯤꯅ ꯍꯥꯏꯕꯗꯨꯗ ꯌꯥꯔꯝꯂꯕꯗꯤ ꯅꯪꯁꯨ ꯎꯖꯒꯗꯕꯅꯤ ꯑꯃꯨꯕꯤꯗꯤ ꯄꯥꯎꯗꯣ ꯇꯥꯕꯗ ꯁꯥꯎꯅꯤꯡꯕꯅ ꯂꯣꯏꯔꯦ ꯑꯩ ꯈꯣꯏꯗꯧꯁꯦ ꯕꯤꯔꯤ ꯕꯤꯔꯤ ꯍꯦꯛꯇ ꯁꯥꯎꯒꯠꯂꯛ ꯅꯍꯥꯟꯈꯩ ꯃꯥꯅ ꯑꯩꯉꯣꯟꯗꯒꯤ ꯁꯦꯜ ꯃꯌꯥꯝ ꯑꯃ ꯊꯦꯝꯗꯨꯅ ꯂꯧꯔꯤꯕꯁꯤꯡ ꯑꯗꯨꯗꯤ ꯑꯩꯕꯨ ꯅꯨꯡꯁꯤꯕꯒꯤ ꯅꯠꯂꯝꯗ꯭ꯔꯕ ꯑꯗꯨꯕꯨꯗꯤ ꯈꯪꯅꯤꯗꯅ ꯑꯃꯨꯕꯤ ꯅꯪ ꯌꯥꯝ ꯁꯥꯎꯕꯒꯤ ꯁꯛꯀ ꯎꯠꯂꯛꯀꯅꯨ ꯑꯩ ꯀꯤꯖꯩꯀꯣ ꯂꯩꯁꯅꯥ ꯅꯪꯅ ꯃꯔꯣꯜ ꯑꯃ ꯑꯩꯕꯨ ꯀꯌꯥꯝ ꯊꯤꯔꯒꯦ ꯀꯨꯆꯨ ꯈꯔ ꯃꯝꯕꯁꯤꯗ ꯅꯪꯁꯨ ꯉꯥꯡꯕ ꯌꯥꯔꯦ ꯃꯇꯥꯒꯨꯝꯅ ꯄꯉꯥꯡꯗ ꯉꯥꯡꯒꯅꯨꯗ ꯍꯩꯃꯥ ꯁꯥꯎꯔꯤꯔꯣ ꯑꯗꯨꯕꯨꯗꯤ ꯑꯃꯨꯕ ꯃꯤꯗ ꯃꯨꯏ ꯍꯥꯏꯕꯁꯦ ꯁꯥꯎꯅꯤꯡꯕꯅꯤ ꯁꯦ ꯁꯥꯎꯔꯅꯨ ꯑꯗꯣ ꯇꯥ ꯇꯣꯂꯣꯃꯨꯗꯣ ꯍꯌꯦꯡ ꯎꯅꯁꯦꯅ ꯄꯥꯎ ꯆꯦꯜꯂꯣ ꯅꯪ ꯃꯣꯏꯗ ꯆꯦꯟꯊꯣꯛꯈ꯭ꯔꯣ ꯌꯥꯔꯦꯗꯅ ꯍꯣꯏ ꯍꯌꯦꯡ ꯑꯩ ꯃꯥ ꯇꯧꯒꯦ ꯈꯪꯅꯤꯗꯅ ꯅꯝꯆꯦꯟ ꯆꯦꯟꯁꯤꯟꯒꯦꯕ ꯑꯩꯕꯨ ꯎꯁꯤꯠꯇꯕ ꯁꯥꯔꯗꯅ ꯍꯣ ꯑꯗꯣ ꯍꯌꯦꯡ ꯍꯧꯕ ꯂꯥꯛꯑꯣ ꯏꯕꯥꯅꯤ ꯊꯣꯛꯃꯤꯟꯅꯔꯁꯦ ꯑꯗꯣ ꯑꯩ ꯆꯠꯂꯦꯀꯣ ꯆꯠꯂꯣ ꯂꯩꯁꯅꯥ ꯑꯩ ꯋꯥꯈꯜ ꯈꯔ ꯑꯝꯇ ꯈꯜꯍꯧꯈꯤꯒꯦ ꯃꯥꯅꯦ ꯄꯔꯥ ꯑꯃꯗꯤ ꯇꯝꯕꯤꯗꯕ ꯌꯥꯔꯔꯣꯏ ꯍꯣꯏ ꯅꯪꯒꯤ ꯐꯤ ꯅꯨꯡꯒꯗꯣ ꯈꯔ ꯇꯥꯁꯤꯜꯂꯨ ꯍꯌꯦꯡ ꯆꯠꯇꯣꯔꯕꯅꯤꯅ ꯑꯗꯨꯗꯤ ꯑꯩ ꯑꯃꯨꯛ ꯆꯠꯂꯨꯈꯤꯒꯦꯀꯣ ꯑꯁꯨꯝꯅ ꯍꯥꯏꯗꯨꯅ ꯂꯩꯁꯅꯥꯗꯨ ꯆꯠꯈ꯭ꯔꯦ ꯃꯊꯪꯒꯤ ꯅꯨꯃꯤꯠꯅꯤ ꯂꯩꯁꯅꯥꯅ ꯇꯣꯂꯣꯃꯨꯕꯨ ꯎꯅꯁꯦ ꯍꯥꯏꯅ ꯄꯥꯎ ꯆꯦꯟꯕꯗꯒꯤ ꯇꯣꯂꯣꯃꯨ ꯑꯃꯨꯕꯤꯕꯨ ꯉꯥꯏꯗꯨꯅ ꯂꯩꯔꯝꯃꯤ ꯑꯗꯨꯒ ꯁꯣꯝꯗꯁꯨ ꯑꯃꯨꯕꯤꯒ ꯂꯩꯁꯅꯥꯒ ꯋꯥꯔꯤ ꯁꯥꯗꯨꯅ ꯊꯣꯛꯂꯛꯂꯤ ꯑꯃꯨꯕꯤ ꯀꯩꯅꯣ ꯉꯁꯤꯗꯤ ꯅꯪꯕꯨ ꯅꯅꯥꯒꯗꯣ ꯂꯣꯏꯅ ꯄꯠꯄ ꯇꯥꯔꯦ ꯅꯉꯛꯀꯥꯗꯣ ꯁꯅꯥꯅ ꯄꯨꯡꯌꯣꯝ ꯈꯨꯖꯤ ꯈꯨꯗꯣꯞ ꯀꯩꯅꯣ ꯅꯪꯅ ꯆꯦꯟꯕꯁꯤꯗ ꯍꯦꯛꯇ ꯑꯔꯩꯕ ꯃꯈꯩ ꯂꯣꯏꯅ ꯄꯨꯔꯒ ꯆꯠꯂꯒꯦ ꯈꯜꯂꯕ ꯉꯁꯤꯗꯤ ꯃꯥ ꯅꯝꯗꯅ ꯍꯦꯛꯇ ꯆꯦꯜꯂꯗꯕꯅꯤ ꯑꯩ ꯇꯧꯒꯦ ꯑꯗꯨꯝ ꯌꯦꯡꯉꯨ ꯑꯗꯣ ꯅꯪ ꯑꯗꯨꯝ ꯆꯪꯈ꯭ꯔꯣꯀꯣ ꯍꯣꯔꯦꯟ ꯑꯗꯨꯒ ꯏꯅꯝꯃ ꯈꯣꯏꯅ ꯍꯪꯕ ꯂꯥꯛꯂꯕꯁꯨ ꯅꯪꯅ ꯑꯗꯨꯝ ꯍꯥꯏꯈ꯭ꯔꯣ ꯍꯣꯏ ꯑꯗꯨꯗꯤ ꯁꯤꯗ ꯂꯩꯔꯦ ꯅꯪ ꯆꯠꯂꯣ ꯑꯩꯁꯨ ꯆꯪꯈ꯭ꯔꯒꯦ ꯂꯩꯁꯅꯥꯁꯨ ꯑꯁꯨꯝꯅ ꯍꯥꯏꯗꯨꯅ ꯆꯠꯈ꯭ꯔꯦ ꯑꯗꯨꯒ ꯑꯃꯨꯕꯤꯁꯨ ꯍꯣꯏ ꯍꯥꯏꯗꯨꯅ ꯂꯩꯍꯧꯔꯦ ꯑꯁꯨꯝꯅ ꯑꯃꯨꯕꯤ ꯇꯣꯂꯣꯃꯨꯒ ꯋꯥꯔꯤ ꯁꯥꯟꯅꯔꯤ ꯀꯩꯅꯣ ꯉꯁꯤ ꯅꯪꯅ ꯍꯦꯛꯇ ꯑꯔꯩꯕ ꯁꯅꯥ ꯂꯨꯄꯥꯁꯤꯡꯁꯦ ꯂꯣꯏꯅ ꯁꯤꯔꯒ ꯊꯣꯔꯛꯏꯁꯤꯅ ꯂꯨꯍꯣꯡꯕꯒ ꯆꯠꯂꯨꯕ꯭ꯔꯣ ꯆꯠꯇꯦꯗ ꯑꯗꯣ ꯉꯁꯤ ꯑꯩꯅ ꯊꯣꯛꯂꯛꯏꯁꯦ ꯅꯪꯒ ꯆꯦꯜꯂꯁꯦ ꯍꯥꯏꯅ ꯊꯣꯔꯛꯑꯕꯅꯤ ꯌꯥꯔꯦꯗ ꯋꯥꯊꯤ ꯇꯧꯅꯨ ꯇꯥꯅꯤꯡꯗꯦ ꯑꯣꯏꯔꯣꯏꯗꯕꯗ ꯑꯗꯨꯒꯨꯝꯕ ꯋꯥ ꯉꯥꯡꯒꯅꯨ ꯍꯩꯃꯥ ꯑꯩꯅ ꯍꯥꯏꯁꯤꯕꯨ ꯐꯥꯒꯤ ꯃꯥꯟꯕ꯭ꯔꯣ ꯑꯗꯨꯒꯤꯅꯦ ꯑꯩꯅ ꯂꯣꯏꯅ ꯁꯤꯔꯒ ꯊꯣꯔꯛꯏꯁꯦ ꯇꯥꯅꯤꯡꯗꯦꯗ ꯑꯃꯨꯕꯤ ꯆꯪꯈ꯭ꯔꯣ ꯆꯠꯂꯣ ꯅꯨꯃꯤꯠꯁꯦ ꯊꯦꯡꯗ꯭ꯔꯤꯉꯩꯗ ꯑꯩꯁꯨ ꯍꯟꯈ꯭ꯔꯒꯦ ꯀꯩꯅꯣ ꯇꯥ ꯇꯣꯂꯣꯃꯨ ꯑꯩꯗꯤ ꯉꯁꯤ ꯆꯦꯜꯂꯅꯤ ꯍꯥꯏꯅꯅꯦ ꯏꯃꯨꯡꯗ ꯂꯣꯏ ꯍꯥꯏꯔꯝꯃꯕꯅꯤ ꯇꯣꯂꯣꯃꯨ ꯃꯊꯟꯇ ꯈꯟꯖꯩ ꯀꯩꯅꯣ ꯑꯩꯕꯨ ꯃꯁꯤꯒꯤ ꯅꯨꯄꯤ ꯃꯨꯊꯤ ꯊꯤꯕꯤꯁꯦ ꯂꯧꯕ ꯇꯥꯔꯕ ꯌꯥꯔꯣꯏꯗ ꯃꯥꯅ ꯉꯝꯕ ꯍꯧꯅꯗꯦ ꯇꯣꯂꯣꯃꯨꯅ ꯑꯁꯨꯝꯅ ꯈꯜꯂꯗꯨꯅ ꯁꯦ ꯑꯃꯨꯕꯤ ꯉꯁꯤꯁꯦ ꯅꯨꯃꯤꯠ ꯐꯠꯇꯦ ꯑꯗꯨꯅ ꯍꯌꯦꯡꯂ ꯀꯩꯅꯣ ꯅꯨꯃꯤꯠ ꯊꯕꯥꯟ ꯑꯐꯕ ꯑꯃ ꯌꯦꯡꯂꯒ ꯆꯦꯜꯂꯁꯤ ꯌꯥꯏꯅ ꯌꯥꯔꯣꯏꯕ ꯉꯁꯤ ꯆꯦꯜꯂꯁꯤ ꯍꯥꯏꯕꯅꯤ ꯇꯥ ꯇꯣꯂꯣꯃꯨ ꯁꯥꯎꯅꯤꯡꯅ ꯌꯥꯔꯣꯏ ꯍꯥꯏꯕ ꯉꯁꯤ ꯆꯦꯟꯕ ꯀꯔꯤꯒꯤ ꯌꯥꯔꯣꯏꯗꯣꯏꯅꯣ ꯀꯩꯗꯧꯕ ꯌꯥꯔꯣꯏꯗꯣꯔꯤꯒꯦꯕ ꯌꯥꯔꯣꯏꯗꯤ ꯌꯥꯔꯣꯏ ꯁꯪꯒꯠꯇꯅꯒ ꯇꯧꯔꯛꯀꯅꯨꯀꯣ ꯑꯩꯗꯤꯅꯦ ꯉꯁꯤ ꯆꯦꯟꯗꯕ ꯁꯨꯛꯌꯥ ꯌꯥꯔꯣꯏ ꯑꯁꯨꯝꯅ ꯑꯃꯨꯕꯤꯅ ꯒꯤꯔꯤ ꯒꯤꯔꯤ ꯇꯛꯄꯅ ꯇꯣꯂꯣꯃꯨꯁꯨ ꯑꯁꯨꯝꯅ ꯈꯜꯂꯝꯃꯤ ꯀꯩꯗꯧꯋꯦꯒꯦ ꯅꯨꯄꯤ ꯃꯁꯛ ꯊꯤꯔꯁꯨ ꯁꯦꯜ ꯄꯥꯏꯕꯁꯤꯕꯨ ꯍꯌꯦꯡ ꯊꯕꯛ ꯑꯃꯗ ꯁꯨꯗꯒꯩ ꯃꯥꯅ ꯊꯥꯛꯑꯒ ꯐꯝꯖꯥ ꯆꯥꯔꯒ ꯂꯣꯏꯔꯦ ꯑꯎꯟꯄꯣꯠ ꯍꯥꯏꯔ ꯚꯥꯔꯤꯗ ꯎꯠꯂꯛꯀꯅꯤ ꯁꯅꯥ ꯍꯥꯏꯔ ꯇꯦꯛꯊꯈꯩ ꯎꯠꯂꯛꯀꯅꯤ ꯂꯧꯁꯨ ꯎꯠꯂꯛꯀꯅꯤ ꯍꯥꯏꯗꯤ ꯅꯨꯄꯤ ꯃꯊꯟꯇꯅꯤꯅ ꯇꯣꯂꯣꯃꯨ ꯑꯁꯨꯝꯅ ꯈꯜꯂꯒ ꯍꯣꯏ ꯁꯦ ꯌꯥꯔꯦ ꯆꯦꯜꯂꯁꯤ ꯑꯗꯨꯅꯤꯗꯅ ꯑꯁꯨꯝꯅ ꯑꯅꯤꯗꯨ ꯉꯁꯤꯗꯤ ꯆꯦꯜꯂꯦ ꯃꯊꯪꯒꯤ ꯅꯨꯃꯤꯠꯅꯤ ꯑꯍꯜ ꯂꯃꯟ ꯄꯥꯎ ꯍꯥꯏꯗꯣꯛꯄ ꯆꯠꯂꯨꯔꯕ ꯃꯇꯨꯡꯗ ꯇꯣꯂꯣꯃꯨꯒꯤ ꯃꯄꯥ ꯌꯥꯝꯅ ꯁꯥꯎꯅ ꯆꯪꯂꯛꯂꯝꯃꯤ ꯃꯇꯧ ꯑꯗꯨꯗ ꯃꯥꯒꯤ ꯅꯨꯄꯤ ꯁꯅꯥꯍꯟꯕꯤꯅ
Haima, moi pabo, kaino, kari haibirage, asuk yamna sauna hanbira isibo. Kari kamai taurage ba. Paisa pai haibadani, mibu paisa pai re matagumna hantana yengba. Macha nupini na muthi thibi, khangi maningda chuba, hamukumna muradana. Aduga piningda tanaga sutauri, nade. Aina haidi magi macha nupi khangi maningdagi hina mubido, aigi ichanupa katana sina lobidana. Kana lobidurige. Aigi icha sikara tanjay haibagi wan. Sakta chuda sabanda. Laikai sida magumna toba kana yauge. He. Marai bak pai haidi khandadana. Machin hangba lakani. Noigumba imung amada nupi thajakadaba nate kaina. Aine, khoidauji pangsauda sauningida. Se, moi pabo, amda saukinu, khara tapthabiko se. Pisak mapagi wadu tabada. Pabo, yamna kahina saukinuda. Nachanupa yurim thakba. Siki ana phawa thoktaba mana nupi se karamna thakadauribano. Nupigi marala nungai ni khaliba makok ase asi hana semtok hanko. Pana pharasu phatrasu migi dine macha nupi ni. Karamna sida thamba pamdoino. Tachongna thabak suning nomning labadi makhoina mateng khara. Aikhoina khara pulap hotnaminaduna phaba yabani. Ado nangi nacha sidine madugi mida nati. Aduna thirabasu midi sanani. Nangi nacha sina phajarabasu lakhotpa yadaba. Phau ahamba. Phauzu molaga paikibado adu khangaba. Hai, nupi macha. Napa sauringai sidane nangsu ima sadana wayamna nganganu. Iben sadana. Tharabadine nachindu soidana haurani. Chalo imungda. Kaino thaba inkhang khara loisilucho. Sakhenbi macha nupi bo asumna ngangduna tansinkre. Haiso haibani karamna migi maralna nungai ni khanna. Thabak ana siki ama phauba sudaba. Mida karamna macha ningolbu thajagani. Tolen masu wakal yaukhidraba haibaduni mibu thire haine hekta hantana yengduna mingonda lana lauri. Aduga magi macha nupa thabak suningdaba nupigi maralda ngawba tugachaba lamchat madudi khangde. Asumna nupi mayumdagi majil hangba lakpa matamda amubina masana yade haina hairakpadagi nganna tilao haiduna amubibu thinkre. Aduga amubigi izata pipiyu haiduna hairakpadagi tolamugi imungdi makokta makhut haple sana hanbina. Karinoba madugi nupido kuchu mubada nati pura maha olaki haibaduni. Kuchu mubada nateba mabuk chilsu muye nate. Aduk yamba silduba khoibu karamna tawdoino haibanida. Nupi nang mutumi leyu kadorake. Mado Imo woina phangdriba moiga ngai sen oina haudriba se yam pharabazan nate. Nupa macha nangbo aduk yamna thikraba nupidubu kadaidagi chenchinduna lauririnoba. Noibu nasa yanaduna chelakpani haibadai. Mane babu mana cheleje haiduna chelaibani. Ado selgidi babu kemta wan ma chelakpa numita tumbada magi sirakpa sanalupa singdo aigi upuda hapadagi marang tawduna kaudana amta sikidri. Maduduna oina kaithoga magi ijada pipikhrase. Adubu yabu yagadro. Yani ma ai horen hekta chatlaga kairaki. Hayeng pirao haina amuk tawraklabadi kamdauba. Tawragana mana sirakte na haraga lori adugibu. Tawnuda tacho migido adugi sarukne. Phangadaba marupsu kaisu hanagi tungsinba selsing ado punsinaraga hanamta pikhrase. Angang nang kari khange ima sadana wayam nangangano chai lakani chalo. Imungdane chaklu silucho. Mathana matha sabani. Asumna nungthelni pisak mangola tuda mama sana hanbiga phi photuna lairi. Matang aduda tolomu soklaga maniga lakpadu ubada sana hanbi amadi pisak pakhatna. Haima ibungo mania sidi matau karamna soklibano. As khutsi ti amalin he namai nami suluina popi ne tawrise. Nangbu aibu sibu kamai tawrino ba. Tamania akhoi ta sibu kamai tawino. Kanana phuraino haiba. Aisu kaithel machada pot ama yengba thoubani. Aduda sanayon pham amada miyam omsinduna sasinaba arupa sana mayam ama selga onthokna ba tawrame haidana miyam omsinduna phuduna leiram. Aduda aina itaw oirambaduda
ꯈꯥꯝꯗꯨꯅ ꯄꯨꯖꯔꯛꯂꯤꯕꯅꯤ꯫ ꯃꯗꯨꯒꯤ ꯃꯍꯥ ꯍꯤꯡꯆꯥꯕꯤꯗꯣ ꯑꯗꯨꯅꯅꯦ ꯏꯃꯨꯡꯁꯦ ꯂꯣꯏꯅꯅꯦ ꯀꯥꯡꯈꯣꯡ ꯆꯥꯏꯍꯜꯂꯤꯕꯅꯤ꯫ ꯃꯥ ꯅꯨꯡꯉꯥꯏꯅꯤꯗꯅ ꯊꯦꯡꯅꯕ ꯃꯐꯝꯗ ꯁꯅꯥꯍꯟꯕꯤ ꯀꯅꯥꯅꯣ ꯍꯥꯏꯕꯗꯣ ꯏꯇꯤꯛ ꯈꯪꯍꯟꯒꯦ꯫ ꯍꯦ ꯃꯁꯝꯗꯣ ꯈꯨꯗꯥꯡ ꯌꯦꯛꯂꯒ ꯍꯦꯛꯇ ꯍꯥꯏꯒꯦꯗ꯫ ꯏꯃꯥ ꯁꯦ ꯌꯥꯔꯦ ꯀꯣꯟꯅ ꯍꯥꯏꯔꯨꯔꯣ, ꯆꯤꯟꯗꯨꯗ ꯀꯟꯕ ꯑꯣꯏꯅ ꯇꯧꯔꯗꯅ꯫ ꯁꯣꯝꯗꯅ ꯇꯥꯆꯧꯁꯦ ꯑꯩꯌꯣꯟꯅ ꯍꯦꯗꯅ ꯋꯥꯅ ꯆꯩꯅ ꯈꯪꯉꯒ ꯂꯩꯔꯤꯁꯦ꯫ ꯁꯤ ꯍꯥꯟꯅ ꯑꯝꯇ ꯀꯩꯅꯣꯗꯣ ꯍꯤꯗꯥꯛ ꯂꯥꯡꯊꯛ ꯈꯔ ꯍꯥꯞꯁꯦ, ꯑꯗꯨꯒ ꯑꯍꯩꯕ ꯑꯃꯥꯏꯕ ꯑꯃꯗ ꯄꯨꯅꯅꯕ꯫ ꯍꯣꯏ ꯁꯦ ꯏꯃꯥ ꯏꯃꯨꯡꯗꯒꯤꯅꯦ ꯀꯩꯅꯣ ꯈꯤꯇ ꯍꯤꯗꯥꯛ ꯂꯥꯡꯊꯛ ꯂꯧꯊꯣꯛꯈꯤꯒꯦ꯫ ꯑꯁꯨꯝꯅ ꯅꯨꯃꯤꯠ ꯈꯔꯅꯤ ꯍꯧꯖꯤꯟꯈ꯭ꯔꯦ꯫ ꯇꯣꯂꯣꯃꯣꯁꯨ ꯀꯔꯤꯃꯠꯇ ꯆꯠꯊꯣꯛꯇꯅ ꯂꯩꯔꯦ꯫ ꯄꯤꯁꯛ ꯃꯃꯥꯗ ꯏꯁꯧ ꯀꯟꯅ ꯂꯥꯡꯂꯤ꯫ ꯍꯧꯖꯤꯛꯇꯤ ꯉꯔꯥꯡꯒꯤ ꯉꯈꯥ ꯑꯩꯅ ꯍꯥꯏꯕ ꯋꯥꯗ ꯄꯣꯞ ꯂꯣꯏꯅ ꯇꯥꯔꯛꯑꯃꯅꯤꯅꯦ꯫ ꯏꯃꯥ ꯁꯥꯕꯤꯅ ꯌꯥꯝ ꯍꯥꯏꯈꯤꯗꯥꯏꯅꯦ꯫ ꯐꯔꯝꯃꯅꯤꯕ ꯇꯥꯆꯧꯁꯨ ꯁꯣꯛꯑꯒ ꯂꯩꯔꯦꯗꯅ꯫ ꯍꯩꯃꯥ ꯅꯪꯕꯨ ꯏꯃꯥ ꯁꯥꯕꯤ ꯍꯥꯏꯗ꯭ꯔꯗꯤ ꯀꯩꯅꯣ? ꯑꯗꯨꯛ ꯌꯥꯝꯅ ꯍꯩ ꯁꯤꯡꯉꯤꯕꯗꯨꯕꯨ ꯀꯔꯤꯅꯣ ꯏꯆꯥꯅꯤꯒ ꯍꯥꯏꯅꯤꯡꯗꯤꯌꯦ꯫ ꯅꯆꯤꯟꯅꯗꯤ ꯌꯥꯝ ꯀꯜꯂꯤꯗꯨꯕꯨ ꯀꯔꯤꯒꯤꯅꯣꯕ? ꯑꯣ ꯍꯥꯏꯕꯤꯅꯣ ꯍꯥꯏꯗꯦ ꯀꯦꯠꯂꯦ꯫ ꯅꯣꯏꯗꯒꯤꯅꯦ ꯑꯩꯅ ꯍꯦꯟꯅ ꯏꯀꯥꯏꯖꯈ꯭ꯔꯦ꯫ ꯂꯩꯀꯥꯏ ꯐꯥꯎꯕ ꯊꯣꯛꯄ ꯇꯜꯂꯤ꯫ ꯑꯗꯨꯒ ꯉꯁꯤ ꯐꯥꯎꯕ ꯌꯨꯝꯒꯤ ꯊꯕꯛꯁꯤꯡ ꯑꯁꯦ ꯅꯪ ꯅꯊꯟꯇ ꯂꯣꯏꯅ ꯇꯧꯖꯍꯧꯔꯣ꯫ ꯏꯕꯦꯟ ꯁꯥꯕꯤ ꯏꯃꯥ ꯁꯥꯕꯤ ꯑꯩꯅ ꯌꯨꯝꯒꯤ ꯚꯥꯔ ꯄꯨꯝꯅꯃꯛ ꯃꯀꯨꯞ ꯃꯇꯥ ꯄꯨꯝꯅꯃꯛ ꯅꯈꯣꯏꯒꯤ ꯃꯇꯦꯡ ꯈꯖꯤꯛꯇ ꯐꯥꯎꯕ ꯂꯧꯗꯅ ꯁꯤꯠ ꯅꯥꯟꯕ ꯃꯈꯩ ꯍꯣꯠꯅꯔꯤꯕꯁꯦ ꯀꯅꯥꯅ ꯇꯧꯕꯤꯒꯦ ꯌꯦꯡꯒꯦꯕ꯫ ꯍꯣꯔꯦꯟꯅꯦ ꯆꯦꯟꯊꯣꯛꯈꯤꯒꯦ ꯈꯪꯅꯤꯗꯅ꯫ ꯏꯕꯦꯝꯃ ꯅꯪ ꯑꯃꯅꯦ ꯍꯌꯦꯡꯅꯦ ꯍꯩꯃꯟ ꯁꯤꯡꯃꯟꯗꯅ ꯆꯥꯟꯅꯔꯣꯏꯍꯦ꯫ ꯍꯩꯃꯟ ꯁꯤꯡꯃꯟꯕꯤ ꯑꯩꯅ ꯍꯥꯏꯕ ꯋꯥ ꯑꯃꯠꯇ ꯅꯣꯏꯅ ꯂꯧꯗꯕꯒꯤ ꯉꯁꯤ ꯌꯨꯝꯁꯤꯗ ꯊꯣꯛꯂꯤꯕ ꯀꯨꯝꯍꯩ ꯐꯖꯔꯕ ꯃꯌꯥꯝꯁꯦ ꯃꯁꯤ ꯃꯆꯤꯟꯁꯦ ꯍꯦꯛ ꯊꯨꯒꯥꯏꯕ꯫ ꯅꯣꯏꯒꯤ ꯅꯀꯣꯛꯁꯤꯡꯗꯣ ꯂꯣꯏꯅ ꯁꯟꯊꯤ ꯍꯥꯜꯂꯦ꯫ ꯃꯤꯅ ꯉꯥꯡꯉꯤꯁꯦ ꯑꯆꯨꯝꯕꯅ ꯀꯔꯤꯅꯣ ꯍꯥꯏꯅ ꯂꯧꯕꯒꯤ ꯃꯍꯨꯠꯇ ꯑꯉꯥꯡꯅꯤ ꯍꯥꯏꯗꯨꯅ ꯑꯗꯨꯝ ꯈꯦꯠꯇꯣꯛꯑꯦ ꯍꯥꯏꯕꯅꯤꯗ꯫ ꯑꯩꯅꯦ ꯏꯁꯧ ꯂꯥꯡꯕ ꯌꯥꯗꯦ꯫ ꯂꯤꯔꯤ ꯈꯣꯏꯔꯤꯕ ꯇꯝꯂꯒꯦ, ꯅꯠꯇ꯭ꯔꯕꯗꯤ ꯏꯁꯧ ꯂꯥꯡꯕꯗ ꯑꯩꯒꯤ ꯁꯛꯀꯥꯁꯦ ꯂꯣꯏꯅ ꯊꯤꯖꯤꯜꯂꯛꯄ ꯇꯥꯔꯦ꯫ ꯒꯙꯥꯁꯤꯡꯁꯤꯗ ꯑꯐꯕ ꯋꯥ ꯍꯥꯏꯔꯒ ꯑꯩꯅꯦ ꯋꯥꯔꯒ ꯇꯣꯛꯅꯅꯕꯅꯤ꯫ ꯀꯥꯟꯅꯗꯦ ꯏꯁꯩꯗꯨꯝ ꯁꯛꯇꯣꯛꯀꯦ꯫ ꯑꯣ ꯄꯦꯃ ꯂꯩꯍꯥꯎꯅꯨ ꯄꯦꯃ ꯂꯩꯍꯥꯎꯅꯨ, ꯂꯩꯍꯥꯎ ꯌꯣꯟꯒꯦ ꯆꯠꯈꯤꯕ, ꯍꯣ ꯂꯩꯍꯥꯎ ꯌꯣꯟꯒꯦ ꯆꯠꯈꯤꯕ, ꯂꯩꯍꯥꯎꯗꯤ ꯌꯣꯜꯂꯝꯗ꯭ꯔꯦ ꯃꯥꯅꯗ ꯄꯥꯝꯕ ꯅꯤꯄꯥꯗ ꯈꯨꯗꯣꯜ ꯇꯧꯔꯝꯃꯦ꯫ ꯑꯁꯨꯝꯅ ꯏꯁꯩ ꯁꯛꯇꯨꯅ ꯄꯤꯁꯛ ꯏꯃꯨꯡꯗ ꯆꯪꯈ꯭ꯔꯦ꯫ ꯃꯇꯧ ꯑꯗꯨꯗ ꯁꯅꯥꯍꯟꯕꯤ ꯁꯥꯎꯅꯤꯡꯅ ꯃꯁꯤ ꯑꯩꯕꯨ ꯀꯃꯥꯏꯅ ꯀꯗꯥꯏꯗ ꯆꯦꯟꯁꯤꯜꯂꯒ ꯄꯣꯛꯂꯨꯔꯤꯕ ꯏꯆꯥꯅꯣ ꯍꯥꯏꯕꯅꯤꯗ꯫ ꯄꯤꯛꯅ ꯃꯔꯣꯜ ꯑꯃ ꯄꯤꯛꯂꯤꯕ, ꯃꯤꯅ ꯃꯔꯣꯜ ꯑꯃ ꯎꯁꯤꯠꯇ꯭ꯔꯤꯕ꯫ ꯑꯗꯣ ꯃꯥꯅ ꯍꯥꯏꯔꯤꯕ ꯃꯌꯥꯝꯁꯦ ꯑꯉꯥꯡꯅꯤ ꯍꯥꯏꯕꯇꯅꯤ ꯑꯗꯨꯝ ꯆꯨꯝꯃꯦꯕ꯫ ꯑꯩꯅ ꯆꯨꯝꯃꯤ ꯍꯥꯏꯔꯨꯔꯒ ꯑꯩꯕꯨ ꯆꯣꯡꯁꯤꯟꯗꯨꯅ ꯆꯤꯛꯀꯗ꯭ꯔꯥ ꯍꯥꯏꯅ ꯀꯤꯗꯅ ꯇꯨꯃꯤꯟꯅ ꯂꯩꯖꯔꯕꯅꯤ꯫ ꯈꯪꯗ꯭ꯔꯦꯗ, ꯏꯆꯥ ꯑꯐꯕ ꯑꯃ ꯄꯣꯛꯂꯨꯗꯅ ꯐꯖꯔꯦꯗꯅ ꯉꯁꯤꯗꯤ ꯏꯃꯨꯡꯁꯦ ꯃꯍꯤ ꯂꯥꯡꯉꯦꯕ꯫ ꯑꯁꯨꯝꯅ ꯅꯨꯃꯤꯠ ꯈꯔꯅꯤꯗꯤ ꯍꯧꯈ꯭ꯔꯦ꯫ ꯃꯅꯤ ꯃꯇꯥꯎ ꯇꯣꯂꯣꯃꯣꯒꯤ ꯃꯅꯥꯛꯇ ꯍꯪꯕ ꯂꯥꯛꯇꯨꯅ ꯋꯥꯔꯤ ꯋꯥꯇꯥꯏ ꯇꯧꯔꯤ꯫ ꯏꯇꯥꯎ ꯍꯛꯆꯥꯡꯕꯨ ꯈꯔ ꯅꯨꯡꯉꯥꯏꯔꯕꯣ? ꯐꯅꯌꯥꯝꯅ ꯐꯒꯠꯅꯗꯤ ꯎꯔꯦ꯫ ꯅꯨꯡꯉꯥꯏꯔꯦ ꯏꯇꯥꯎ, ꯐꯅꯌꯥꯝ ꯐꯔꯕꯅꯤ꯫ ꯑꯗꯣ ꯅꯨꯃꯤꯠꯇꯨꯗ ꯏꯇꯥꯎ ꯂꯥꯛꯂꯝꯗ꯭ꯔꯕꯗꯤ ꯑꯩꯁꯦ ꯕꯩꯇꯔꯅꯤ ꯇꯨꯔꯦꯜ ꯂꯥꯜꯂꯒ ꯀꯨꯃꯣꯟ ꯀꯠꯄ ꯁꯣꯏꯔꯝꯗ꯭ꯔꯦ꯫ ꯑꯗꯣ ꯑꯩꯅ ꯍꯥꯏꯕ ꯋꯥꯁꯤꯡꯗꯣ ꯅꯪꯅ ꯌꯥꯔꯝꯂꯕꯗꯤ ꯊꯣꯛꯑꯣꯏꯀꯣ ꯉꯁꯤ ꯅꯪꯅ ꯊꯣꯛꯂꯤꯕ ꯊꯧꯗꯣꯛꯁꯤꯡꯁꯦ꯫ ꯇꯣꯂꯣꯃꯣ ꯉꯁꯤꯗꯤ ꯃꯇꯥꯎꯒꯤ ꯋꯥꯍꯩꯁꯤꯡ ꯑꯁꯤꯗ ꯅꯍꯥꯟ ꯃꯈꯩ ꯃꯥꯅ ꯇꯜꯂꯒ ꯊꯕꯛ ꯁꯨꯅꯤꯡꯗꯅ ꯅꯨꯄꯤꯒꯤ ꯃꯔꯜꯅ ꯅꯨꯡꯉꯥꯏꯅꯤ ꯈꯜꯂꯨꯕꯁꯤꯡ ꯑꯗꯨ ꯑꯔꯥꯟꯕꯅꯤ ꯍꯥꯏꯅ ꯈꯜꯂꯛꯂꯝꯃꯤ꯫ ꯃꯍꯥꯛ ꯉꯁꯤꯗꯤ ꯃꯃꯥꯡꯗ ꯇꯧꯈꯤꯕ ꯄꯨꯝꯅꯃꯛꯀꯤ ꯃꯔꯥꯜ ꯃꯁꯥꯅ ꯌꯥꯖꯔꯝꯃꯤ꯫ ꯃꯍꯥꯛ ꯉꯁꯤꯗꯤ ꯋꯥꯈꯜ ꯇꯥꯔꯦ꯫ ꯑꯁꯨꯝꯅ ꯃꯇꯝ ꯈꯔ ꯍꯧꯖꯤꯟꯈ꯭ꯔꯦ꯫ ꯇꯣꯂꯣꯃꯣꯁꯨ ꯌꯥꯝꯅ ꯍꯣꯡꯉꯤ꯫ ꯃꯁꯥꯁꯨ ꯍꯥꯟꯅꯒꯨꯝꯅ ꯌꯥꯝꯅ ꯀꯜꯂꯦ, ꯑꯗꯨꯒ ꯃꯄꯥꯡꯒꯜꯅ ꯊꯕꯛ ꯁꯨꯗꯨꯅ ꯁꯦꯜ ꯇꯥꯜꯂꯦ꯫ ꯅꯣꯡꯃꯒꯤ ꯅꯨꯡꯊꯤꯜ ꯅꯨꯃꯤꯗꯥꯡ ꯋꯥꯏꯔꯝꯒꯤ ꯃꯇꯝꯅꯤ꯫ ꯇꯣꯂꯣꯃꯣꯅ ꯍꯥꯏꯃꯟꯕꯗꯒꯤ ꯑꯃꯨꯕꯤꯒ ꯃꯈꯣꯏ ꯑꯅꯤꯒꯤ ꯎꯅꯐꯝ ꯑꯗꯨꯗ ꯎꯅꯔꯤ꯫ ꯑꯃꯨꯕꯤ, ꯅꯪ ꯑꯩꯉꯣꯟꯗ ꯁꯥꯎꯕ꯭ꯔꯥ? ꯃꯗꯨꯒꯤ ꯋꯥꯍꯪꯗꯣ ꯃꯗꯨꯗꯤ ꯑꯣꯟꯅꯔꯦ꯫ ꯑꯩꯅ ꯍꯪꯒꯗꯕꯅꯤ꯫ ꯑꯩꯗꯤ ꯗꯥ ꯇꯣꯂꯣꯃꯣ ꯅꯪꯁꯦ ꯊꯃꯣꯏ ꯁꯦꯡꯅ ꯅꯨꯡꯁꯤꯖꯩ꯫ ꯗꯥ ꯇꯣꯂꯣꯃꯣꯕꯨ ꯑꯩꯒꯤ ꯑꯣꯏꯕ ꯐꯪꯗ꯭ꯔꯕꯁꯨ ꯅꯪꯕꯨ ꯑꯐꯕ ꯃꯤꯑꯣꯏ ꯑꯃ ꯑꯣꯏꯍꯟꯅꯤꯡꯕꯒꯤ ꯑꯩꯅ ꯏꯃꯨꯡ ꯃꯅꯨꯡ ꯏꯅꯝꯃꯈꯣꯏꯗ ꯁꯤꯟꯅꯗꯨꯅ ꯇꯧꯈꯤꯕꯅꯤ꯫ ꯃꯗꯨꯒꯤꯗꯃꯛꯇ ꯑꯩꯕꯨ ꯉꯥꯛꯄꯤꯌꯨꯀꯣ꯫ ꯀꯩꯒꯤ ꯅꯪꯅ ꯂꯥꯟꯗꯣꯏꯅꯣ? ꯂꯥꯜꯂꯤꯕꯗꯤ ꯑꯩꯅꯤ꯫ ꯑꯩꯅ ꯍꯥꯏꯒꯗꯕꯅꯤ꯫
Ngasidi ai tabak suraga pangalna sel tali sel su thokle. Asumna haiduna tolomu sanana na pi macha ama puthorei aduga utli. Tu nangin aina tumsilaga sabani. Aigi tabak subada phangnak selda. Amubi mathamoida harauba phauzai. Sadra suyarabadubu ichalgi oina sabiru yadra. Magi di kona chamarak sabayai. Ado aina nang nungsibagi sarini pahamdrab. O yam pame mathangunabada siraga thoklake. Mathanga ngaiba ngamarai. Ibani ngasi chelase yaina. Yai chelase. Handang muka anidu chele. Handakti imong anina mamangda lairamba nungainadaba pumnamak fazana chamthoknaduna imong manung amata oina laipak miyam khangna chawna awong awon tawduna luhongbiri. Aduga tolamusu mapangalna sel tale aduga amibukhogi imongna makhoigi sel chawna thadaduna tolamuna karbar chawna tawduna nungai yaifana ingna chikna pankhirami. Aduga miyoi amagi magunbu mapan thonggi sakna lepigano amadi aikhoi miyoibada lairiba atanba asina ngamhandana aikoina namsinduna kanagi su mateng yauda kanadagi sunida iromdom hingnanaba hotnagadabani. Aduga migi maralna aikoibu nungaiba punsi oigani haiba wafam asidi aikoidagi lapna thaidoktuna thamkisi.